mayambu ahan makda warina chunggi maikidigi ikok nona taram no okchari tabirsi aikhoina pujarak warida sosobigi manga suba tangka ngasi gi tangak sidana wari sene kari kamdoriba mayam pun manu wari asi tara khangminarasi tabirsi sosobigi manga suba tangka ima maibi do manglaga lei yum yorokpada mahak wakhalase laitab sungam ngamde matam masukuina khullasida awana khudong thiba amadi layok tinok tawba kaya amadi yaukhrabani adubu ngasi mana thengnari ba thodu asina mag masadi hena ngakhibani karam tawna sharoi mana taibung mi marak asida laklibano aduga kanagi mahine karamna asumna puroklibano aina matam masukui masig masaroi amakta phaw thenate aduga mi gi sayonna karam laklibano habsigi wakhaldani ima mai bi asina laitaba ngamdriba nga pha horiba kalu amadi sosobi hojikti nga pha ba loire khulgi purkhi oibinina nga yenaba matamda kalu khoi kisu nga sar ose thungi ngasigi sosobina mayamadu gi mateng pangkiba mahagna tawkiba thabak singdu do penduna mangondasu nga sar ose khare hena yamna pirai asumna wakhal yamna nungaina ani ase laklammi makhoina sum lakka matamdadi lambi tang khaijalakpadani sosobina kaluda nahak yumna chalamu ai khara thengna lakke haduna hai wadu tabada kaluna kadai tamuk chakki haribano kanagi lin namuk phage haribano sosobina hey lin phagada banate ai kaino maloro ke tawbani se ngasi purga chalamu ngasi hemado ai yagudabani kuiroiba chalamu se haduna mahagna namin induna kalu butalami kalusu puna chamina si haduna phana kanade haijabani adubu sosobini yadabadagi kalu mahak matum tamuk chatkhirami sosobi kaluna mag miengi wangmadagi labna chakra batungdadi mahak mieng asina akoi bisida kana kana atopa taibang mi leibano haduna koine yeng bahori hojik mafam asida kana gumba taibang mi ama phabu chatrabani masigi khudong chap silauduna sosobi yamna thuna hanglaba lamhang amagi manakta lalami magi wakhalda khudima singsi phaurakpa mana khangjaba khara leibadagi lamhangudigi maigi tamna mana mapa laktun lakpani hojikti lamhangudigi mayado tapna tamna josulakka matamda khara laptakna nupa amkhak phamlag leiribado sosobina ubani nupa do atei kanasu nate kalu amadi makhoi anina nga phabagi baltin padun lakka matamda waiting shed amada phamlag lehoba mangonda munni yelam nupa aduni nupa aduda karigumba khari yawi habase man hanana khangkhrabani kalu yawbagi mana thabak khudimusingado pangthoktabani kalu nasu mangonda liki wari singaduna maram moraga nupa adubu mana phaningmadagi asumna sosobina laklibani mi leitaba kana udaba tanjasida mana lona lakpani nupa ado lamhang asida choirol london mahak matomta phamlaga lei sosobi tamna mag manakta manaksilai aduga phamliba nupa adugi nakanda masu gaktang phamduna choirol loliba nupa adugi wa kaya ado mana tarare soron chumlolambadagi nupa ado magi maithong phatlai thori leithorokka matamda sosobigi saktam magi maithong mudu ubada nupa ado khangpek khangna lapna paithokki mana khangna paithokki matamda sosobisu hoima lauduna nakan namda paithokki aduga pakthaduna nupa adugi matawodubu sosobini yamna ni yengi khara tongkhana leiba leitong macha amkale masigi maramdana nupa amaduna paktharaga sosobibu mana ngni yengi makhoi ani asumna pakthaduna kinabagi mataw amada yengnaraga leiri sosobise amaksu magi wakhana khalai e kainune aina torisibo aisi mai haiba laigi sayone nupa si ubada aina kiduna khangna paitholisina karigino as kawine ai ke sune khangkan bise ai khangbi yade ai thona phadabi yade nupa sida mana munni yengi aduga nangna ai ubada khangliduna karige nupa aduna su paktha leitong murumdagi hari nangdi amu ayubada khangliduna karige asumna ngaktang hainaraba tungda sosobina he aida nangina taw yengi tawbani aida karimati kide aida khangde wase harag sosobi tamna nupa du manak tamna naksilai matam sida leitong murumda lumliba nupa sina maning halaga nang laknu nang chakro haduna adumak tawrugale sosobina adum naksilai sosobina hai aibu kiginune aigi maithong aigi hakchangsi ubada mi niyam kinabani adubu aisi yamna phabani nangna khangdabagini
ꯑꯩ ꯅꯪꯒꯤ ꯃꯇꯦꯡ ꯄꯥꯡꯕ ꯂꯥꯛꯄꯅꯤ ꯅꯨꯄꯥꯁꯦ ꯆꯣꯏꯔꯣꯜ ꯂꯣꯟꯗꯨꯅ ꯃꯅꯤꯡ ꯍꯜꯂꯒ ꯅꯍꯥꯛ ꯂꯥꯛꯀꯅꯨ ꯍꯥꯏꯗꯨꯅ ꯇꯧꯔꯔꯤ ꯁꯣꯁꯣꯕꯤꯅ ꯍꯥꯏꯔꯔꯤ ꯅꯪ ꯀꯤꯒꯅꯨꯅꯦ ꯑꯩ ꯅꯉꯣꯟꯗ ꯀꯔꯤꯃꯇ ꯇꯧꯔꯣꯏꯅꯦ ꯑꯩ ꯅꯉꯣꯟꯗ ꯆꯤꯛꯂꯣꯏꯅꯦ ꯅꯪ ꯀꯤꯒꯅꯨ ꯍꯥꯏꯗꯨꯅ ꯁꯣꯁꯣꯕꯤꯅ ꯁꯨꯝ ꯅꯛꯁꯤꯜꯂꯛꯄꯗ ꯅꯨꯄꯥꯁꯦ ꯑꯀꯤꯕꯒꯤ ꯃꯇꯧ ꯑꯃꯗ ꯃꯅꯤꯡ ꯍꯜꯂꯝꯕ ꯇꯥꯔꯕꯁꯨ ꯍꯧꯖꯤꯛꯇꯤ ꯁꯣꯁꯣꯕꯤꯒꯤ ꯃꯥꯏꯊꯣꯡ ꯃꯄꯥ ꯑꯁꯤꯗ ꯃꯨꯟꯅ ꯌꯦꯡꯂꯒ ꯅꯨꯄꯥꯁꯦ ꯅꯣꯛꯈꯠꯂꯛꯏ ꯃꯥꯅ ꯅꯣꯛꯄꯗꯨ ꯎꯕꯗ ꯁꯣꯁꯣꯕꯤꯅ ꯍꯦꯍꯦ ꯑꯩꯒꯤ ꯋꯥꯍꯩ ꯑꯃꯅꯤꯗ ꯃꯥꯁꯦ ꯍꯔꯥꯎꯔ ꯃꯥꯜꯂꯦ ꯑꯩꯅ ꯆꯤꯛꯂꯣꯏ ꯍꯥꯏꯕꯁꯤꯗ ꯍꯔꯥꯎꯗꯅ ꯅꯣꯛꯄꯒꯁꯨ ꯇꯧꯖꯔꯤ ꯌꯥꯁꯨ ꯃꯨꯖꯔꯤ ꯃꯩꯇꯥꯟ ꯆꯥꯔꯨ ꯃꯥꯜꯂꯤꯅꯦ ꯑꯁꯨꯝꯅ ꯃꯥꯁꯨ ꯅꯣꯛꯃꯤ ꯇꯧꯗꯨꯅ ꯅꯨꯄꯥꯗꯨꯒꯤ ꯃꯅꯥꯛ ꯇꯞꯅ ꯅꯛꯁꯤꯜꯂꯛꯄꯗꯗꯤ ꯅꯨꯄꯥꯗꯨꯅ ꯁꯣꯁꯣꯕꯤ ꯀꯣꯛ ꯃꯄꯥꯗ ꯈꯨꯠꯁꯤ ꯑꯗꯨꯝ ꯊꯤꯜꯂꯤ ꯑꯗꯨꯒ ꯅꯣꯛꯂꯤꯕꯅꯤ ꯁꯣꯁꯣꯕꯤꯁꯨ ꯀꯔꯤꯒꯨꯝꯕ ꯑꯃ ꯇꯧꯔꯦ ꯍꯥꯏꯕꯁꯦ ꯃꯥꯅ ꯈꯪꯕꯗꯒꯤ ꯋꯥꯁꯨ ꯉꯥꯡꯂꯝꯕꯗꯒꯤ ꯃꯥꯒꯤ ꯃꯥꯏꯊꯣꯡ ꯑꯁꯤ ꯐꯠ ꯂꯩꯊꯣꯔꯛꯄ ꯃꯇꯝꯗꯅꯤ ꯃꯥꯒꯤ ꯇꯨꯡꯃꯛꯇꯗ ꯈꯔ ꯋꯥꯡꯂꯞ ꯇꯧꯕ ꯑꯀꯤꯕ ꯐꯪꯂꯕ ꯁꯛꯇꯝ ꯑꯃꯈꯛ ꯂꯦꯞꯂꯒ ꯂꯩꯔꯤꯕꯁꯦ ꯁꯣꯁꯣꯕꯤꯅ ꯎꯕꯅꯤ ꯃꯁꯤ ꯎꯕꯗ ꯃꯥꯁꯦ ꯈꯪꯄꯥꯏ ꯄꯥꯏꯊꯣꯛꯈꯤ ꯑꯗꯨꯒ ꯃꯥꯅ ꯍꯥꯏ ꯅꯥꯀꯟꯗꯒꯤꯗꯤ ꯇꯨꯡꯗꯒꯤꯗꯤ ꯂꯨꯝꯂꯒ ꯇꯧꯅꯔꯣꯏꯁꯤꯗ ꯃꯥꯗꯤ ꯑꯣꯏꯅ ꯊꯣꯔꯛꯎꯗ ꯑꯁꯨꯝꯅ ꯁꯣꯁꯣꯕꯤꯅ ꯍꯥꯏꯕꯅꯤ ꯑꯀꯤꯕ ꯐꯪꯂꯕ ꯁꯛꯇꯝ ꯑꯗꯣ ꯃꯔꯩꯁꯨ ꯌꯥꯝꯅ ꯁꯥꯡꯉꯤ ꯃꯌꯥ ꯌꯥꯝꯅ ꯁꯥꯡꯉꯤ ꯃꯃꯤꯠ ꯌꯥꯝꯅ ꯂꯥꯎꯏ ꯃꯥꯒꯤ ꯁꯛꯇꯝ ꯑꯗꯨꯅ ꯁꯣꯁꯣꯕꯤꯕꯨ ꯎꯕꯗ ꯅꯣꯛꯃꯤ ꯇꯧꯗꯨꯅ ꯃꯆꯤꯜ ꯑꯗꯣ ꯀꯟꯅ ꯀꯥꯊꯣꯔꯛꯏ ꯑꯗꯨꯒ ꯃꯥꯒꯤ ꯅꯥꯀꯟꯗ ꯈꯨꯠ ꯊꯤꯜꯂꯝꯕ ꯅꯨꯄꯥꯗꯨꯗꯤ ꯍꯧꯖꯤꯛ ꯅꯣꯛꯃꯤ ꯇꯧꯗꯨꯅ ꯃꯥꯁꯦ ꯈꯨꯕꯥꯛ ꯈꯨꯔꯛꯏ ꯃꯇꯧ ꯑꯗꯨ ꯎꯕꯗ ꯁꯣꯁꯣꯕꯤꯅ ꯀꯩꯅꯣꯅꯦ ꯃꯤꯗꯤ ꯂꯥꯏ ꯎꯕ ꯚꯨꯠ ꯎꯕꯗ ꯌꯥꯝꯅ ꯀꯤꯅꯩ ꯍꯥꯏ ꯃꯥꯅ ꯈꯨꯕꯥꯛ ꯈꯨꯗꯅ ꯅꯣꯛꯏꯁꯤꯗꯤ ꯌꯥꯝꯅ ꯆꯥꯟꯅꯈ꯭ꯔꯕ ꯖꯥꯠꯅꯤꯅꯦ ꯃꯔꯨꯞꯄꯨ ꯑꯣꯏꯔꯤ ꯃꯥꯜꯂꯤꯅꯦ ꯈꯪꯂꯒꯅꯤ ꯍꯧꯖꯤꯛꯇꯤ ꯁꯣꯁꯣꯕꯤ ꯑꯩꯒꯤ ꯃꯇꯤꯛ ꯃꯌꯥꯏ ꯈꯪꯍꯜꯂꯒꯦ ꯍꯥꯏꯕꯒꯤ ꯃꯇꯥꯒꯨꯝ ꯁꯣꯁꯣꯕꯤ ꯃꯥꯒꯤ ꯇꯝꯊꯤꯔꯕ ꯁꯥꯊꯤꯔꯕ ꯁꯛꯇꯝ ꯑꯁꯦ ꯑꯣꯟꯈꯠꯂꯛꯏ ꯁꯣꯁꯣꯕꯤꯗꯤ ꯃꯤꯒ ꯄꯨꯟꯅ ꯃꯇꯝꯗ ꯇꯥꯏꯕꯪ ꯃꯤ ꯃꯔꯛꯇ ꯂꯩꯕꯗ ꯃꯁꯥꯅ ꯀꯥꯔꯟ ꯇꯥꯖꯕꯅꯤ ꯋꯥ ꯉꯥꯡꯕꯗ ꯀꯥꯔꯟ ꯇꯥꯖꯕꯒꯤ ꯋꯥꯅꯤ ꯑꯗꯨꯕꯨ ꯁꯥꯊꯤꯔꯕꯗꯤ ꯃꯥꯗꯧꯅ ꯁꯥꯊꯤꯕ ꯂꯩꯇꯦ ꯇꯝꯊꯤꯔꯕꯗꯤ ꯃꯥꯗꯧꯅ ꯇꯝꯊꯤꯕ ꯂꯩꯇꯦ ꯍꯥꯏꯕꯗꯨꯅꯤ ꯃꯆꯤꯜ ꯂꯥꯎꯅ ꯀꯥꯗꯨꯅ ꯆꯪꯁꯤꯜꯂꯛꯂꯤꯕ ꯁꯥꯔꯣꯏ ꯑꯁꯦ ꯃꯇꯝ ꯀꯨꯏꯅ ꯑꯉꯥꯎꯕꯒꯤ ꯃꯇꯧꯗ ꯂꯩꯔꯤꯕ ꯅꯨꯄꯥꯁꯤꯗ ꯃꯥꯅ ꯌꯦꯠꯂꯒ ꯂꯩꯕꯅꯤ ꯑꯗꯨꯕꯨ ꯉꯁꯤꯗꯤ ꯆꯞ ꯆꯥꯅ ꯃꯥꯏꯊꯤꯕ ꯄꯤꯔꯒꯦ ꯍꯥꯏꯗꯨꯅ ꯇꯥꯏꯕꯪ ꯃꯤ ꯀꯅꯥ ꯎꯗꯕ ꯂꯝꯍꯥꯡ ꯑꯁꯤꯗ ꯁꯣꯁꯣꯕꯤ ꯑꯃꯗꯤ ꯇꯝꯊꯤꯔꯕ ꯁꯥꯔꯣꯏ ꯑꯁꯦ ꯂꯥꯟꯊꯦꯡꯅꯕꯅꯤ ꯁꯣꯁꯣꯕꯤꯅ ꯃꯐꯝ ꯑꯁꯤꯗ ꯁꯥꯌꯣꯟ ꯃꯈꯟ ꯑꯣꯟꯗꯨꯅ ꯁꯥꯔꯣꯏ ꯑꯁꯤꯒ ꯃꯥꯒ ꯌꯥꯝꯅ ꯀꯟꯅ ꯂꯥꯟꯊꯦꯡꯅꯩ ꯃꯥꯅꯁꯨ ꯁꯥꯔꯣꯏ ꯑꯁꯤꯗ ꯑꯍꯥꯟꯕ ꯃꯇꯝꯗꯗꯤ ꯄꯥꯛ ꯂꯥꯛꯁꯤꯟꯕ ꯉꯝꯗꯦ ꯑꯗꯨꯒ ꯁꯥꯔꯣꯏ ꯑꯁꯤꯅꯁꯨ ꯁꯣꯁꯣꯕꯤꯗ ꯄꯥꯛꯅ ꯍꯥꯏꯖꯤꯟꯕ ꯉꯝꯗꯦ ꯃꯇꯧ ꯑꯗꯨꯕꯨ ꯌꯦꯡꯂꯒ ꯅꯨꯄꯥ ꯑꯃꯗꯨꯗꯤ ꯈꯨꯕꯥꯛꯄꯨ ꯈꯨꯔꯔꯤ ꯁꯥꯔꯣꯏ ꯑꯁꯤꯅ ꯌꯥꯝꯅ ꯁꯥꯎꯅ ꯂꯟꯗꯥꯔꯛꯄ ꯃꯇꯝꯗ ꯁꯣꯁꯣꯕꯤꯅ ꯃꯐꯝ ꯑꯁꯤꯗꯒꯤ ꯄꯨꯠ ꯃꯥꯡꯕ ꯑꯃꯨꯛꯅ ꯅꯨꯡ ꯑꯣꯟꯕ ꯑꯃꯨꯛꯅ ꯂꯩꯇꯨꯝ ꯑꯣꯟꯕ ꯁꯥꯌꯣꯟ ꯃꯈꯟ ꯑꯣꯟꯗꯨꯅ ꯎꯀꯛꯄꯨ ꯑꯣꯟꯕꯅꯦ ꯃꯍꯥꯛꯅ ꯁꯥꯔꯣꯏ ꯑꯁꯤꯗ ꯐꯨꯕꯗ ꯀꯗꯔ ꯐꯗꯔ ꯇꯧꯗꯨꯅ ꯃꯇꯦꯡ ꯄꯥꯡꯗꯨꯅ ꯃꯥꯅ ꯁꯥꯔꯣꯏ ꯑꯁꯦ ꯃꯥꯏꯊꯤꯕ ꯄꯤꯅꯕ ꯌꯥꯝꯅ ꯀꯟꯅ ꯍꯣꯠꯅꯔꯛꯏ ꯃꯁꯤꯗꯒꯤ ꯁꯥꯔꯣꯏ ꯑꯁꯤꯅ ꯌꯥꯝꯅ ꯋꯥꯔꯕ ꯃꯇꯝꯗ ꯁꯣꯁꯣꯕꯤꯒꯤ ꯁꯛꯇꯝ ꯑꯁꯤ ꯑꯃꯨꯛ ꯍꯟꯅ ꯑꯣꯟꯗꯨꯅ ꯃꯍꯥꯛꯅ ꯁꯥꯔꯣꯏ ꯑꯁꯤꯒ ꯂꯥꯟꯊꯦꯡꯅꯔꯤ ꯁꯥꯎꯕꯗ ꯍꯦꯜꯂꯕ ꯁꯥꯔꯣꯏ ꯑꯁꯤꯅ ꯑꯀꯣꯏꯕꯁꯤꯗ ꯀꯔꯤ ꯇꯥꯕꯅꯣ ꯍꯥꯏꯗꯨꯅ ꯃꯥꯅ ꯀꯨꯌꯦꯡ ꯌꯦꯡꯂꯛꯄꯅꯤ ꯀꯣꯏꯊꯤ ꯊꯤꯔꯛꯄꯅꯤ ꯀꯣꯟꯅꯊꯪꯗ ꯈꯔ ꯆꯥꯎꯔꯞ ꯇꯧꯕ ꯎꯇꯨꯞ ꯑꯃꯈꯛ ꯇꯥꯔꯒ ꯂꯩꯔꯤꯕꯁꯦ ꯁꯥꯔꯣꯏ ꯑꯁꯤꯅ ꯎꯔꯔꯤ ꯃꯁꯤ ꯎꯕꯗꯒꯤ ꯁꯣꯁꯣꯕꯤꯕꯨ ꯄꯦꯟꯅ ꯀꯟꯊꯠꯂꯒꯦ ꯍꯥꯏꯗꯨꯅ ꯃꯍꯥꯛꯁꯦ ꯎꯇꯨꯞ ꯑꯗꯨ ꯄꯥꯏꯈ꯭ꯔꯦ ꯁꯣꯁꯣꯕꯤꯅꯁꯨ ꯎꯇꯨꯞ ꯑꯗꯨ ꯄꯥꯏꯗꯨꯅ ꯃꯉꯣꯟꯗ ꯀꯟꯕ ꯅꯪꯗ꯭ꯔꯤꯉꯩ ꯃꯥꯒꯤ ꯉꯝꯖꯕꯤ ꯃꯍꯩꯗ ꯁꯥꯔꯣꯏ ꯑꯁꯦ ꯃꯤꯀꯨꯞ ꯑꯁꯤꯗ ꯃꯥꯏꯊꯤꯕ ꯄꯤꯔꯒꯦ ꯍꯥꯏꯗꯨꯅ ꯃꯍꯥꯛꯁꯨ ꯂꯝꯍꯥꯡ ꯑꯁꯣꯝ ꯅꯥꯀꯟꯗꯒꯤ ꯆꯦꯟꯁꯤꯜꯂꯛꯄ ꯃꯇꯝꯅꯤ ꯑꯗꯨꯕꯨ ꯈꯔ ꯌꯥꯡꯅ ꯆꯦꯟꯁꯤꯜꯂꯛꯂꯕꯁꯨ ꯁꯣꯁꯣꯕꯤꯁꯦ ꯖꯞ ꯂꯦꯞꯈ꯭ꯔꯦ ꯑꯗꯨꯒ ꯌꯥꯝꯅ ꯀꯟꯅ ꯂꯥꯎꯔꯒ ꯂꯩꯈꯤꯔꯝꯃꯤ ꯑꯗꯨꯒ ꯃꯍꯥꯛꯁꯦ ꯀꯨꯟꯊꯈꯤ ꯃꯥꯒꯤ ꯃꯇꯧ ꯑꯗꯨ ꯎꯕꯗ ꯁꯥꯔꯣꯏ ꯑꯁꯦ ꯆꯥꯎꯔꯕ ꯎꯇꯨꯞ ꯑꯗꯨ ꯄꯥꯏꯗꯨꯅ ꯌꯥꯝꯅ ꯉꯛꯅ ꯑꯁꯨꯝꯅ ꯌꯦꯡꯂꯒ ꯂꯩꯈꯤ ꯁꯣꯁꯣꯕꯤ ꯃꯤꯀꯨꯞ ꯑꯃꯔꯣꯝꯗꯤ ꯆꯩꯅꯥ ꯑꯗꯨ ꯈꯥꯡꯗꯨꯅ ꯃꯍꯥꯛꯁꯦ ꯀꯨꯟꯊꯔꯒ ꯇꯥꯈ꯭ꯔꯦ ꯁꯥꯔꯣꯏꯗꯨꯁꯨ ꯎꯇꯨꯞꯇꯨꯅ ꯃꯥꯕꯨ ꯀꯟꯗ꯭ꯔꯤꯕꯅꯤ ꯑꯗꯨꯕꯨ ꯀꯔꯝꯗꯧꯅ ꯃꯁꯤꯒꯤ ꯖꯤꯕꯁꯤꯅ ꯀꯨꯟꯊꯔꯤꯕꯅꯣ ꯍꯥꯏꯕꯁꯤꯗ ꯃꯥꯁꯨ ꯉꯥꯛꯇ ꯉꯛꯂꯒ ꯌꯦꯡꯉꯤ ꯁꯣꯁꯣꯕꯤꯅ ꯏꯪꯅ ꯇꯞꯅ ꯃꯥꯒꯤ ꯃꯈꯣꯡ ꯃꯅꯥꯛꯇꯒꯤ ꯄꯣꯠꯁꯛ ꯑꯃꯈꯛ ꯂꯧꯈꯠꯂꯛꯏ ꯂꯤꯂꯤ ꯃꯁꯤꯅꯤꯅꯦ ꯀꯌꯥ ꯁꯥꯡꯅ ꯈꯣꯡꯁꯤꯗ ꯌꯥꯜꯂꯤꯕꯅꯤ ꯌꯦꯡꯉꯨ ꯂꯝꯍꯦꯟꯕꯁꯤꯡꯅ ꯁꯣꯏꯗꯅꯃꯛꯀꯤ ꯂꯪꯊꯣꯛꯄ ꯑꯣꯏꯔꯝꯒꯅꯤ ꯑꯩꯉꯣꯟꯗꯁꯨ ꯑꯣꯟꯅ ꯇꯧꯔꯤꯕ ꯑꯣꯏꯔꯝꯒꯅꯤ ꯑꯁꯨꯝꯅ ꯍꯥꯏꯗꯨꯅ ꯂꯤꯛꯂꯤ ꯃꯆꯦꯠ ꯑꯗꯣ ꯃꯥꯅ ꯄꯥꯏꯗꯨꯅ ꯌꯦꯡꯂꯒ ꯂꯩ ꯌꯦꯡꯂꯝꯕꯗꯒꯤ ꯑꯃꯨꯛ ꯃꯥꯒꯤ ꯃꯥꯏꯊꯣꯡ ꯑꯁꯤꯅ ꯁꯥꯔꯣꯏ ꯑꯗꯣꯝꯗ ꯐꯠ ꯂꯩꯊꯣꯔꯛꯄ ꯃꯇꯝꯗ ꯁꯥꯔꯣꯏ ꯑꯗꯣ ꯆꯥꯎꯔꯕ ꯎꯇꯨꯞ ꯑꯗꯨ ꯃꯊꯛ ꯊꯥꯡꯒꯠꯂꯒ ꯃꯅꯥꯛꯇ ꯆꯪꯂꯝꯗꯕ ꯃꯈꯩ ꯂꯦꯞꯂꯒ ꯌꯦꯡꯂꯤꯕꯗꯨ ꯎꯕꯗ ꯁꯣꯁꯣꯕꯤꯅ ꯅꯪ ꯂꯦꯞꯄꯤꯗꯨꯅ ꯀꯔꯤꯒꯤ ꯁꯤꯔꯣ ꯂꯤꯛꯂꯤ ꯃꯆꯦꯠꯅꯦ ꯈꯣꯡꯗ ꯌꯨꯕꯒꯤ ꯅꯪꯒꯤ ꯅꯇꯧꯁꯤꯗꯤ ꯅꯨꯡꯕꯨ ꯅꯨꯡꯁꯤꯅꯦ ꯄꯥꯡꯒꯟ ꯁꯣꯜꯂꯕ ꯈꯨꯗꯣꯡ ꯊꯤꯕ ꯇꯥꯔꯕ ꯃꯤꯗ ꯈꯨꯠꯂꯥꯏ ꯊꯥꯗꯦ ꯍꯥꯏꯕꯗꯨꯒꯤ ꯃꯑꯣꯡꯅꯤꯅꯦ ꯅꯪꯅ ꯇꯧꯔꯤꯁꯦ ꯂꯪꯊꯣꯛꯈ꯭ꯔꯒꯦ ꯂꯥꯎ ꯆꯪꯂꯛꯎ ꯂꯥꯎ ꯑꯁꯨꯝꯅ ꯁꯣꯁꯣꯕꯤꯅ ꯂꯤꯛꯂꯤ ꯃꯆꯦꯠ ꯑꯗꯣ ꯌꯥꯝꯅ ꯂꯥꯞꯅ ꯂꯪꯊꯣꯛꯈꯤꯕ ꯁꯥꯕꯒꯤ ꯃꯇꯧ ꯑꯃ ꯇꯧꯈꯤ ꯑꯗꯨꯒ ꯁꯥꯔꯣꯏ ꯑꯁꯦ ꯂꯤꯞꯂꯝꯕ ꯇꯥꯔꯕꯁꯨ
ꯌꯥꯝꯅ ꯀꯟꯅ ꯂꯥꯎꯗꯨꯅ ꯆꯣꯛꯁꯤꯜꯂꯛꯈꯤ ꯏ ꯇꯩꯔꯕ ꯂꯤꯂꯤ ꯃꯆꯦꯠ ꯑꯗꯨ ꯂꯪꯊꯣꯛꯈꯤꯕ ꯅꯠꯇꯦ ꯁꯣꯁꯣꯕꯤꯅ ꯃꯈꯨꯠꯅ ꯆꯦꯠꯅ ꯄꯥꯏꯔꯤꯕꯅꯤ ꯑꯗꯨꯒ ꯁꯥꯔꯣꯏ ꯑꯁꯤꯅ ꯎꯇꯨꯞ ꯑꯗꯨ ꯋꯥꯡꯅ ꯊꯥꯡꯒꯠꯇꯨꯅ ꯆꯪꯁꯤꯜꯂꯛꯄ ꯃꯇꯝꯗ ꯁꯣꯁꯣꯕꯤꯒꯤ ꯇꯝꯊꯤꯔꯕ ꯁꯥꯊꯤꯔꯕ ꯁꯛꯂꯣꯟ ꯑꯗꯨ ꯂꯧꯔꯗꯨꯅ ꯃꯍꯥꯛꯅ ꯍꯟꯗꯅ ꯎꯇꯨꯞꯒꯤ ꯃꯊꯛꯂꯣꯝꯗ ꯆꯣꯡꯈꯠꯈ꯭ꯔꯦ ꯑꯗꯨꯒ ꯁꯥꯔꯣꯏ ꯑꯗꯨꯒ ꯀꯣꯟꯅꯅ ꯃꯥꯅ ꯃꯈꯥꯗ ꯅꯝꯊꯔꯛꯄꯅꯤ ꯂꯩꯃꯥꯏꯊꯛꯇ ꯊꯥꯗꯔꯛꯄꯅꯤ ꯄꯥꯏꯔꯤꯕ ꯂꯤꯂꯤ ꯃꯆꯦꯠ ꯑꯗꯨꯅ ꯁꯥꯔꯣꯏ ꯑꯗꯨꯒꯤ ꯃꯥꯏ ꯃꯔꯩ ꯃꯊꯣꯡ ꯃꯔꯝ ꯈꯪꯗꯅ ꯃꯐꯝ ꯈꯨꯗꯤꯡꯃꯛꯇ ꯄꯪꯂꯦꯟꯗ ꯂꯦꯜꯂꯤ ꯄꯪꯊꯤꯟꯗ ꯊꯤꯜꯂꯤ ꯃꯇꯧ ꯑꯁꯨꯝꯅ ꯃꯐꯝ ꯑꯁꯤꯃꯛꯇꯗ ꯁꯣꯁꯣꯕꯤꯅ ꯁꯥꯔꯣꯏ ꯑꯗꯨꯕу ꯃꯥꯏꯊꯤꯕ ꯄꯤꯔꯝꯃꯤ ꯁꯥꯔꯣꯏ ꯑꯗꯨꯅ ꯑꯋꯥꯕ ꯈꯨꯗꯣꯡꯊꯤꯕ ꯍꯦꯛ ꯅꯪꯈꯤꯕꯗꯒꯤ ꯉꯁꯥꯏꯒꯤ ꯌꯦꯡꯂꯝꯕ ꯅꯨꯄꯥꯗꯣ ꯃꯐꯝ ꯑꯁꯤꯃꯛꯇꯗ ꯋꯥꯟꯊꯔꯒ ꯇꯥꯈꯤꯔꯝꯃꯤ ꯁꯣꯁꯣꯕꯤ ꯌꯥꯝꯅ ꯊꯨꯅ ꯅꯨꯄꯥꯗꯨꯒꯤ ꯃꯅꯥꯛ ꯇꯝꯅ ꯆꯪꯁꯤꯜꯂꯛꯏ ꯑꯗꯨꯒ ꯋꯥꯟꯊꯔꯤꯕ ꯅꯨꯄꯥꯗꯣ ꯃꯍꯥꯛꯅ ꯃꯥꯒꯤ ꯃꯔꯥꯏꯕꯛꯇ ꯃꯈꯨꯠꯇ ꯃꯥꯅ ꯂꯥꯏꯁꯣꯟ ꯈꯔ ꯁꯣꯟꯕꯤꯗꯨꯅ ꯇꯞꯅ ꯇꯞꯅ ꯅꯥꯟꯊꯕꯤꯔꯤ ꯃꯈꯨꯠꯇꯁꯨ ꯃꯀꯣꯛꯇꯁꯨ ꯅꯥꯟꯊꯕꯤꯔꯤ ꯉꯥꯏꯍꯥꯛꯇꯪꯒꯤ ꯃꯇꯨꯡꯗꯗꯤ ꯅꯨꯄꯥꯁꯦ ꯃꯤꯀꯞ ꯊꯣꯛꯂꯛꯏ ꯋꯥꯈꯜ ꯇꯥꯔꯛꯏ ꯋꯥꯈꯜ ꯇꯥꯔꯛꯄ ꯃꯇꯝꯗ ꯂꯝꯍꯥꯡ ꯑꯁꯤꯗ ꯃꯇꯣꯟꯗ ꯐꯝꯂꯝꯂꯤꯕꯁꯦ ꯀꯔꯤꯒꯤꯅꯣ ꯍꯥꯏꯕꯁꯤ ꯃꯍꯥꯛꯁꯤ ꯋꯥꯈꯜ ꯇꯥꯕ ꯉꯝꯗ꯭ꯔꯦ ꯑꯗꯨꯒ ꯁꯣꯁꯣꯕꯤ ꯎꯕꯗ ꯃꯥꯁꯦ ꯌꯥꯝꯅ ꯉꯛꯏ ꯀꯅꯥꯅꯣ ꯅꯪꯕꯨ ꯀꯅꯥꯅꯣ ꯍꯥꯏꯗꯨꯅ ꯍꯥꯏꯔꯛꯏ ꯁꯣꯁꯣꯕꯤꯅ ꯈꯨꯝꯃꯤ ꯅꯪꯅ ꯑꯩ ꯈꯪꯗꯕꯒꯨꯝ ꯑꯩꯁꯨ ꯅꯪꯕꯨ ꯈꯪꯗꯦ ꯆꯞ ꯃꯥꯟꯅꯩ ꯅꯨꯄꯥꯗꯣ ꯉꯛꯂꯤ ꯁꯣꯁꯣꯕꯤꯒꯤ ꯃꯥꯏꯊꯣꯡ ꯁꯛꯇꯝ ꯑꯁꯤꯗ ꯑꯉꯛꯄ ꯑꯀꯤꯕꯁꯨ ꯐꯥꯎꯔꯤ ꯁꯣꯁꯣꯕꯤꯅ ꯃꯈꯥ ꯇꯥꯅ ꯍꯥꯏ ꯅꯍꯥꯛꯅ ꯂꯝꯍꯥꯡ ꯑꯁꯤꯗ ꯅꯇꯣꯝꯗ ꯇꯨꯝꯂꯒ ꯂꯩꯔꯝꯕꯗꯨ ꯎꯕꯗ ꯑꯩꯅ ꯅꯪꯕꯨ ꯀꯩꯗꯧꯔꯕꯅꯣ ꯍꯥꯏꯗꯨꯅ ꯌꯦꯡꯕ ꯂꯥꯛꯄꯅꯤ ꯅꯪꯒꯤ ꯅꯁꯥꯁꯦ ꯌꯥꯝꯅꯁꯨ ꯃꯣꯠꯂꯦ ꯌꯥꯝꯅꯁꯨ ꯃꯜꯂꯦ ꯅꯆꯤꯟꯗꯨꯁꯨ ꯌꯥꯝꯅ ꯀꯥꯝꯃꯤ ꯕ꯭ꯔꯁ ꯁꯨꯡꯇꯧ ꯇꯧꯗ꯭ꯔ ꯃꯥꯜꯂꯦ ꯅꯍꯥꯛ ꯅꯌꯨꯝꯗ ꯍꯜꯂꯣ ꯅꯌꯨꯝꯒꯤ ꯃꯤꯁꯤꯡ ꯎꯅꯧ ꯋꯥꯗꯨ ꯍꯥꯏꯔꯛꯄꯗ ꯅꯨꯄꯥꯗꯨꯅ ꯒ꯭ꯌꯥꯟ ꯃꯝꯕꯒꯤ ꯃꯇꯧ ꯑꯃꯗ ꯁꯣꯁꯣꯕꯤꯗ ꯃꯨꯟꯅ ꯌꯦꯡꯉꯤ ꯁꯣꯁꯣꯕꯤꯅ ꯍꯥꯏ ꯉꯛꯀꯅꯨꯅꯦ ꯑꯩ ꯅꯈꯣꯏ ꯈꯨꯜ ꯑꯁꯤꯗ ꯂꯩꯕꯅꯤ ꯅꯪꯅ ꯃꯔꯛ ꯃꯔꯛꯇ ꯑꯩꯕꯨ ꯎꯒꯅꯤꯅꯦ ꯆꯠꯂꯣ ꯅꯌꯨꯝꯗ ꯆꯠꯂꯣ ꯅꯨꯄꯥꯁꯦ ꯍꯧꯖꯤꯛ ꯐꯥꯎꯕ ꯋꯥꯈꯜꯁꯤ ꯃꯊꯥ ꯁꯥꯖꯔꯤ ꯃꯥꯅ ꯁꯣꯁꯣꯕꯤꯗ ꯃꯨꯟꯅ ꯌꯦꯡꯂꯒ ꯍꯥꯏ ꯅꯪꯒꯤ ꯃꯤꯡꯕꯨ ꯀꯔꯤ ꯀꯧꯕꯅꯣ ꯑꯁꯨꯝꯅ ꯃꯤꯡ ꯀꯔꯤ ꯀꯧꯕꯅꯣ ꯍꯪꯂꯛꯄꯗ ꯁꯣꯁꯣꯕꯤꯅ ꯈꯨꯝꯒꯤ ꯍꯣꯠꯅꯔꯛꯄ ꯃꯇꯝꯗ ꯁꯣꯁꯣꯕꯤꯁꯦ ꯃꯁꯥꯁꯤ ꯃꯊꯦꯛ ꯊꯦꯛꯏ ꯍꯤꯍꯤ ꯍꯥꯏꯔꯒ ꯑꯗꯨꯝ ꯅꯣꯛꯏ ꯅꯨꯄꯥꯁꯤꯅ ꯃꯥꯒꯤ ꯃꯇꯧ ꯑꯁꯤ ꯎꯕꯗ ꯌꯥꯝꯅ ꯉꯛꯏ ꯁꯣꯁꯣꯕꯤꯁꯤ ꯍꯩꯅꯗꯕꯒꯤ ꯃꯇꯧ ꯑꯃꯗ ꯃꯁꯥꯁꯦ ꯄꯪꯊꯦꯛꯇ ꯊꯦꯛꯏ ꯑꯗꯨꯒ ꯃꯥꯅ ꯍꯦꯛ ꯈꯨꯝꯈꯤꯔꯝꯃꯤ ꯃꯁꯥꯗꯣ ꯍꯩꯅꯗꯕꯅ ꯊꯦꯛꯈꯤꯕꯁꯤꯅ ꯈꯨꯝꯕꯗ ꯈꯔ ꯁꯣꯏꯈ꯭ꯔꯦ ꯁꯣꯁꯣꯕꯤꯅ ꯍꯥꯏ ꯇꯣꯂꯣꯡꯈꯣꯝꯕꯤ ꯋꯥꯗꯨ ꯇꯥꯕꯗ ꯅꯨꯄꯥꯗꯨꯅ ꯌꯥꯗꯅ ꯇꯣꯂꯣꯡꯈꯣꯝꯕꯤ ꯍꯥꯏꯕ ꯁꯣꯁꯣꯕꯤꯅ ꯅꯠꯇꯦ ꯍꯥꯏꯕ ꯅꯪ ꯐꯥꯠꯇ꯭ꯔꯤꯉꯩ ꯑꯃꯨꯛꯀꯁꯨ ꯁꯣꯁꯣꯕꯤꯁꯦ ꯃꯁꯥꯁꯦ ꯍꯩꯅꯗ꯭ꯔꯦ ꯁꯥꯎꯅꯤꯡꯕꯗ ꯍꯦꯜꯂꯛꯏ ꯃꯁꯤ ꯑꯣꯟꯊꯣꯛꯅ ꯅꯨꯡꯉꯥꯏꯔꯣꯏꯗ꯭ꯔꯤꯗ ꯍꯥꯏꯗꯨꯅ ꯁꯣꯁꯣꯕꯤꯅ ꯌꯥꯝꯅ ꯀꯟꯅ ꯂꯥꯎꯈꯠꯂꯛꯄ ꯃꯇꯝꯗꯗꯤ ꯅꯨꯄꯥ ꯑꯗꯨꯗꯤ ꯃꯉꯣꯟꯗ ꯑꯣꯏꯔꯕꯣꯏ ꯈꯟꯗꯨꯅ ꯌꯥꯝꯅ ꯀꯟꯅ ꯆꯦꯟꯈ꯭ꯔꯦ ꯁꯣꯁꯣꯕꯤꯁꯨ ꯀꯔꯤꯅꯣ ꯃꯉꯣꯟꯗ ꯍꯣꯠꯂꯤꯕꯁꯤꯕꯨ ꯍꯥꯏꯗꯨꯅ ꯌꯦꯡꯕ ꯃꯇꯝꯗꯗꯤ ꯉꯁꯥꯏ ꯃꯥꯅ ꯃꯥꯏꯊꯤꯕ ꯄꯤꯈꯤꯕ ꯁꯥꯔꯣꯏ ꯑꯗꯣ ꯏꯄꯤꯛ ꯄꯤꯛꯂꯒ ꯃꯥꯒꯤ ꯃꯈꯣꯡ ꯑꯁꯤꯗ ꯃꯥꯅ ꯆꯩꯒꯨꯝꯕ ꯃꯆꯥ ꯑꯃ ꯄꯥꯏꯔꯒ ꯍꯦꯛꯇ ꯃꯥꯅꯗꯤ ꯀꯟꯖꯔꯤꯕꯖꯥꯠꯅꯤ ꯒꯣꯔꯣ ꯈꯣꯠꯄꯒꯤ ꯃꯇꯧ ꯑꯃꯗ ꯇꯧꯔꯛ ꯂꯩꯔꯝꯃꯤ ꯁꯣꯁꯣꯕꯤꯅ ꯅꯪ ꯑꯣꯏꯔꯦ ꯍꯧꯖꯤꯛ ꯐꯥꯎꯕ ꯅꯪꯗꯤ ꯃꯥꯡꯉꯝꯗ꯭ꯔꯤꯕ ꯑꯣꯏꯔꯦ ꯈꯣꯡꯄꯥꯛꯁꯤꯗ ꯇꯤꯀꯤ ꯈꯣꯠꯂꯒ ꯂꯩꯔꯝꯃꯤꯅꯦ ꯃꯁꯤ ꯍꯥꯏꯗꯨꯅ ꯑꯃꯨꯛꯀꯁꯨ ꯈꯨꯇꯨꯝ ꯇꯥꯗꯨꯅ ꯊꯥꯖꯤꯜꯂꯝꯃꯤ ꯃꯁꯤꯗꯒꯤ ꯁꯥꯔꯣꯏ ꯑꯗꯣ ꯂꯦꯡꯕ ꯉꯝꯈꯤꯗ꯭ꯔꯦ ꯃꯍꯥꯛ ꯃꯥꯡꯈ꯭ꯔꯦ ꯅꯪꯅ ꯍꯣꯜꯂꯛꯄꯗ ꯏꯁꯥꯁꯤ ꯅꯨꯡꯉꯥꯏꯕꯣꯏ ꯍꯥꯏꯒꯖꯕꯣꯏ ꯇꯣꯂꯣꯡꯈꯣꯝꯕꯤ ꯍꯥꯏꯅꯁꯨ ꯈꯨꯝꯗꯣꯛꯈ꯭ꯔꯦ ꯀꯗꯥꯏ ꯆꯠꯈ꯭ꯔꯦ ꯅꯨꯄꯥꯗꯨ ꯀꯗꯥꯏ ꯆꯠꯈ꯭ꯔꯦ ꯍꯥꯏꯗꯨꯅ ꯌꯦꯡꯕ ꯃꯇꯝꯗꯗꯤ ꯅꯨꯄꯥꯗꯨ ꯈꯔ ꯂꯥꯞꯅ ꯆꯠꯂꯝꯃꯤ ꯂꯥꯞꯅ ꯆꯠꯂꯤꯕ ꯅꯨꯄꯥꯗꯨꯕꯨ ꯇꯥꯟꯅꯅꯕꯅꯤ ꯍꯥꯏꯗꯨꯅ ꯁꯣꯁꯣꯕꯤꯅ ꯌꯥꯝꯅ ꯀꯟꯅ ꯂꯥꯎꯏ ꯑꯃꯨꯛꯇ ꯉꯥꯏꯈꯣ ꯅꯪꯅ ꯑꯩꯒꯤ ꯃꯤꯡ ꯈꯪꯂꯤꯕꯗꯨ ꯁꯣꯏꯈ꯭ꯔꯦ ꯍꯌꯦꯡ ꯂꯝꯕꯤꯗ ꯊꯦꯡꯅꯕꯗ ꯑꯩꯕꯨ ꯇꯣꯂꯣꯡꯈꯣꯝꯕꯤ ꯀꯧꯔꯛꯄ ꯇꯥꯔꯦ ꯅꯪ ꯑꯃꯨꯛꯇ ꯉꯥꯏꯈꯣ ꯍꯥꯏꯗꯨꯅ ꯁꯣꯁꯣꯕꯤꯅ ꯌꯥꯝꯅ ꯀꯟꯅ ꯂꯥꯎꯏ ꯑꯗꯨꯕꯨ ꯅꯨꯄꯥꯗꯨ ꯇꯥꯈꯤꯗ꯭ꯔꯦ ꯌꯧꯈ꯭ꯔꯦ ꯍꯌꯦꯡ ꯅꯣꯡꯃ ꯊꯦꯡꯅꯕꯗ ꯑꯩꯕꯨ ꯇꯣꯂꯣꯡꯈꯣꯝꯕꯤ ꯀꯧꯔꯛꯑꯗꯤ ꯀꯃꯥꯏꯅ ꯇꯧꯅꯤ ꯑꯩ ꯃꯊꯥ ꯁꯥꯈ꯭ꯔꯦꯗ ꯍꯥꯏꯗꯨꯅ ꯁꯣꯁꯣꯕꯤꯁꯦ ꯁꯣꯜꯂꯤ ꯍꯣꯏꯗ ꯈꯟꯅꯤꯡꯕ ꯈꯜꯂꯁꯅꯨ ꯑꯃꯨꯛꯁꯨ ꯃꯍꯥꯛꯅ ꯀꯟꯅ ꯅꯨꯄꯥꯗꯨꯕꯨ ꯇꯥꯟꯅꯅꯕꯅꯤ ꯍꯥꯏꯗꯨꯅ ꯂꯥꯎꯏ ꯍꯦ ꯅꯨꯄꯥ ꯆꯠꯂꯣ ꯅꯌꯨꯝ ꯌꯧꯅꯕ ꯐꯖꯅ ꯆꯠꯂꯨ ꯌꯨꯝꯒꯤ ꯃꯤꯁꯤꯡꯅ ꯅꯪꯕꯨ ꯉꯁꯤꯗꯤ ꯎꯕꯗ ꯍꯔꯥꯎꯔꯒꯗꯕꯅꯤ ꯅꯪꯒꯤ ꯑꯅꯧꯕ ꯄꯨꯟꯁꯤ ꯑꯃꯁꯨ ꯍꯧꯔꯒꯗꯕꯅꯤ ꯅꯍꯥꯛ ꯋꯥꯈꯜꯁꯨ ꯅꯨꯡꯉꯥꯏꯔꯒꯗꯕꯅꯤ ꯑꯗꯨꯕꯨ ꯅꯪ ꯃꯅꯝꯗꯤ ꯌꯥꯝꯅ ꯅꯝꯊꯤꯀꯣ ꯍꯥꯏꯗꯨꯅ ꯑꯃꯨꯛꯁꯨ ꯃꯥꯒꯤ ꯍꯧꯅꯕꯤꯗꯨ ꯇꯧꯗꯨꯅ ꯌꯥꯝꯅ ꯀꯟꯅ ꯂꯥꯎꯈꯤ ꯑꯁꯨꯝꯅ ꯁꯣꯁꯣꯕꯤ ꯌꯨꯝꯂꯣꯝꯗ ꯂꯥꯛꯏ ꯌꯨꯝꯂꯣꯝꯗ ꯂꯥꯛꯄꯗ ꯉꯥ ꯁꯦꯝꯕ ꯑꯇꯩ ꯊꯕꯛ ꯈꯨꯗꯤꯡꯃꯛ ꯀꯥꯂꯨꯅ ꯂꯣꯏꯅ ꯂꯣꯏꯁꯤꯜꯂꯝꯃꯤ ꯁꯣꯁꯣꯕꯤ ꯆꯪꯂꯛꯂꯤꯕꯗꯨ ꯀꯥꯂꯨꯒꯤ ꯃꯃꯥꯅ ꯎꯔꯝꯃꯤ ꯃꯥꯕꯨ ꯎꯕꯗ ꯃꯃꯥꯅ ꯏꯕꯨꯡꯉꯣ ꯀꯥꯂꯨ ꯅꯪꯒꯤ ꯅꯇꯥꯎꯁꯤ ꯂꯥꯛꯂꯦ ꯑꯗꯨꯝꯅ ꯍꯥꯏꯕꯗ ꯀꯥꯂꯨ ꯁꯣꯁꯣꯕꯤꯗ ꯌꯦꯡꯊꯣꯔꯛꯏ ꯁꯣꯁꯣꯕꯤ ꯇꯞꯅ ꯆꯠꯂꯛꯄꯗ ꯃꯃꯥꯗꯨꯅ ꯍꯥꯟꯅ ꯋꯥꯔꯤ ꯁꯥꯏ ꯏꯕꯨꯡꯉꯣ ꯉꯁꯤꯗꯤ ꯏꯆꯥ ꯅꯨꯄꯥꯅ ꯅꯪꯒꯤ ꯃꯔꯝꯗ ꯋꯥꯔꯤ ꯌꯥꯝꯅ ꯇꯝꯃꯤ ꯉꯁꯤꯒꯤ ꯅꯪꯒꯤ ꯅꯊꯧꯅꯥ ꯑꯗꯣ ꯃꯤ ꯈꯨꯗꯤꯡꯃꯛꯅ ꯍꯦꯛꯇ ꯊꯥꯒꯠꯅꯩ ꯂꯩꯀꯥꯏꯒꯤ ꯃꯤꯁꯤꯡ ꯅꯪꯕꯨ ꯎꯔꯨꯕꯁꯤꯡꯅ ꯅꯪꯒꯤ ꯃꯇꯥꯡꯗꯅꯤ ꯋꯥ ꯌꯥꯝꯅ ꯍꯥꯏꯅꯔꯤꯕ ꯅꯪꯕꯨ ꯌꯥꯝꯅ ꯊꯥꯒꯠꯅꯈ꯭ꯔꯦ ꯍꯥꯏꯗꯨꯅ ꯍꯥꯏ ꯁꯣꯁꯣꯕꯤ ꯄꯩꯔꯞ ꯇꯧꯕ ꯇꯨꯝꯂꯞ ꯇꯧꯕ ꯆꯤꯜ ꯑꯗꯨꯅ ꯅꯣꯡꯃꯤ ꯇꯧꯏ ꯁꯣꯁꯣꯕꯤ
Kalugi manak tamna changi. Kaluna Sosobida hai, Tabak Ayamadi, Aina Loina Lucilabani, say, Asi Karasi Matiang Pango. Sosobina, Yam to the Matiang Pangi. Same as Havalo Silakpada, Mako Kumba, Babuk Sarusing say, Sosobin hai, Asi the Hapunuda, Masi, Langtoki the Hadun hai. Kaluna, Howani, Nang Jadabra, Sosobina, Asi the Tali Hadun hai. Kaluna Nanganungai Trabadi, Haparoshi Hadun hai. Tongana Langtona Haduna, Nakalamada, Sosobina Karakaido Tami. Hojiti, Kudimot Doratuna, Saxon Lom the Chile. Aduga, Kaluna Hector Tong Takba Hogapani. Sosobina Sagi Posindo, Asum Nakana Lantoki Haduna, Maning Tolom the Mana Tokirami. Aduga, Makoigi Horiba in Kolodigi, Hangam Kobi sing a duki marakta, Mana, Lona Paktaraga, Nasagi, Naduki Makoksing, Mabuk Sarusingado, Mana Lona Lona Charami. Mana Lona Saribado, Mama Hoi, Kalu Hod Wande. Yam Shina Lona, Mana Chajabani. Asumna, Tong Matapolo Romatamda, Saksa Silau Haduna, Kalun Sobibu, Koshili. Matamasida, Sosobise, Sak Channing the Haduna High. Kaluna, Narang Numidang Sunang Chade, Nasidi, Chadabayarine, Nasa Sokanine Hadun High. Sosobina, Nakoshao, I lam the Aikona Shagi Haduna, Taidok Naba Latonaba, Hone, Mamana Supanakan Hybidi, Adubu, Sosobin Yadre. Makona Jack Channing Matamasida, Sosobi, Kar to Minapotaragalay. Asumna, Mama Hoi, Kalu Hoi, Jack Jab Loikre. Loikre Matunda, Ka the Kalu, Jalai. Jalalaga, Karigro Nambu, Nasai Sunga, one pie, Atuga, Jack Lam the Haributu. Nambu, Karikari Singi Hadun Hangi. Sosobina, what Hadokuna, Nasai Manali Hobudu, Karikari no Karashai Haduna, Kumjili. Masidaki Kalusu, Makatana Wa Hankidre. Asumna, Kaluna, Ka the family matching acting in Lakpadagi, Sosobina, Jack Lami Hadun Hasinaraga, Mark, Saxon of the Lai. Matamasida, Kaluk Mamase, Asoma Mang of the Labani. Man Sosobitana below e, Sakru Saxanga, Kubli Hobani, Nangadum Changa Chow, Karimuto Koiganu, Nangin Yumani Kalu Hadun Habdagi, Sosobi, Saxon of the Chale. Marita Senamak, a quite type of minute Toniba, Chan Sangse, Man Chavanati. Adubu, Man Toin Asum Tokiba, Karigumada Ukiba Tarabadi, Mabushinaki have say, Man Kanjabatagi, Mahana, Zag Haduna Jankibani, Aduga, Jabs Harduna Mana, Zag Sangado, Maning Tolum the Lona Putori, Talga Putoruni. Kana Udanaba, Kana Kangaraba Mana, Lantoka Ribani. Asumna, Yana Jakin the Mana Chang Sangado, Lantokirami. Sosobina Taibung Mina Toniba, Chang Sangse, Mana Suncha Jade, Mana Jabse, Nga Hingbagi, Mako, Amadi Mabuk Sarusing, Mana Pamna Jai. Tolaga Tambanga Power, Mana Jadabani. Asumna, Mana Chang Sangado, Lantokra Matunda, Amukan Changi hadn't rocomatam the knee, a songi Makoy Manilomda, Yamna Paxana Tariba, Gobi Marak Ashida, Karigum Amka, Ling Magimami Yamaka, Sosobina Ubani. Madu Ubadagi, Kari Noman lady had no magi my tongue say, Pat a talk to Nikingi. Yellow Matamda, Gobi Sigi Makarumda, Paktaki Matawo say, Sosobina Ubani. Matamasi, Numit Jungumatamni. Sosobina Yamna, Madugma Paduda, Mani Kingi. Karigum Amalady have say, Manisini. Amaksu, Chalagi Haduna Heck Hong Tangito Matamda, Amkosuko Budik Matalomda, Pawali, Pawalpagaman Pat Ying. Yen Kipano Taki. Amaksu Otoki, Ontoki Bagam Pawali, Am Yin Trokomatamda, put mangi. Asumna, put Pat Pasanab say, Adum Torre. So be say, Hanati Yangre. I Chalagi Haduna, Kontang, Homari Tankina was Haraga, Pat Letroponi. Letrokomatamadi, Nasaki Sakta Machin on Taban and Hongre. Sosobina Mabi and Lori, Dash, Kandovi, Lord Pen and Hodre, I in a pub and a hand clinic. Is I want the Kajuki Kulopigatorini. Nom Shungum with the Kamdovi, I in a pabiba. Asumna Haram Lega, Magi Kolikasi, Manaka Talami, Aduki Yamni, Sobi, Masig Magatam Chilapini. Chensilokatamadi, Gobi Marakasi Pow Powdana, Charoy say, heck the Sien Mini. She Elabasu, but Doctor Sobi Sina, Nang Cam Kunisingani, Nang Cam Kunisingani Haduna, Itum to Mag Machilasiga, heck to Pashilapani. Mashikadi, Gobi Haribadugi, Ashomatai Itang Tamada, Charoy Asig Mangtada, Mana Pat Powderapani. Nang in a party. Karigino, Masidan Nalibadi, Nang a Bamahayo. Mapamashida, Nambukanana Tarapano, Shingnakumo. Mikup Ashida,
ꯁꯥꯔꯣꯏ ꯑꯁꯤꯅ ꯁꯣꯁꯣꯕꯤꯗ ꯌꯥꯝꯅ ꯅꯝꯃꯨꯅ ꯌꯦꯡꯉꯤ ꯁꯣꯁꯣꯕꯤꯅ ꯁꯥꯔꯣꯏꯁꯤꯡꯅ ꯃꯊꯪ ꯃꯊꯪ ꯃꯥꯒꯤ ꯃꯅꯥꯛꯇ ꯂꯥꯛꯂꯤꯕꯁꯦ ꯃꯁꯤꯒꯤ ꯆꯞ ꯆꯥꯕ ꯃꯔꯝ ꯑꯃꯗꯤ ꯈꯪꯂꯒꯦ ꯍꯥꯏꯗꯨꯅ ꯃꯥꯅ ꯆꯞꯈꯠꯇꯨꯅ ꯋꯥ ꯍꯪꯂꯤꯉꯩ ꯃꯇꯝ ꯑꯁꯤꯗꯗꯤ ꯃꯅꯤꯡꯊꯣꯡ ꯃꯌꯥꯗꯒꯤ ꯃꯥꯒ ꯄꯨꯜꯂꯤꯕ ꯀꯥꯂꯨꯅ ꯁꯣꯁꯣꯕꯤ ꯁꯣꯁꯣꯕꯤ ꯍꯥꯏꯗꯨꯅ ꯀꯟꯅ ꯀꯟꯅ ꯀꯧꯔꯛꯏ ꯁꯣꯁꯣꯕꯤꯅ ꯁꯥꯔꯣꯏꯁꯤꯒꯤ ꯃꯇꯥꯡꯗ ꯈꯪꯅꯤꯡꯈꯤꯕꯗꯤ ꯌꯥꯝꯅ ꯂꯩꯕꯅꯤ ꯑꯗꯨꯕꯨ ꯀꯥꯂꯨꯅ ꯀꯟꯅ ꯀꯟꯅ ꯀꯧꯔꯛꯄꯗꯒꯤ ꯃꯥꯒꯤ ꯊꯕꯛꯁꯤꯡ ꯑꯁꯦ ꯂꯣꯏꯅ ꯀꯥꯏꯔꯦ ꯑꯗꯨꯕꯨ ꯃꯃꯤꯠꯅ ꯈꯥꯅ ꯌꯦꯡꯗꯨꯅ ꯑꯃꯨꯛ ꯍꯟꯅ ꯃꯐꯝ ꯑꯁꯤꯗ ꯂꯥꯛꯄ ꯌꯥꯔꯣꯏ ꯇꯥꯏꯕꯪ ꯃꯤ ꯃꯔꯛꯇ ꯑꯩꯅ ꯂꯩꯔꯤꯉꯩ ꯌꯨꯝ ꯑꯁꯤꯒꯤ ꯏꯪꯈꯣꯜ ꯑꯁꯤꯒꯤ ꯑꯀꯣꯏꯕꯗ ꯑꯩꯅ ꯂꯩꯔꯤꯉꯩ ꯏꯪꯈꯣꯜ ꯑꯁꯤꯗ ꯅꯍꯥꯛꯀꯤ ꯅꯁꯛ ꯑꯗꯨ ꯎꯠꯂꯛꯀꯅꯨ ꯅꯪꯗ ꯅꯠꯇꯅ ꯅꯈꯣꯏꯒꯤ ꯀꯥꯡꯂꯨꯞ ꯈꯨꯗꯤꯡꯃꯛꯁꯤꯡ ꯑꯗꯨ ꯎꯍꯜꯂꯛꯄ ꯌꯥꯔꯣꯏ ꯎꯍꯜꯂꯛꯄ ꯇꯥꯔꯕꯗꯤ ꯑꯋꯥꯕ ꯇꯥꯒꯅꯤ ꯍꯥꯏꯗꯨꯅ ꯁꯣꯁꯣꯕꯤꯅ ꯀꯤꯍꯜꯂꯝꯂꯒ ꯃꯥꯁꯦ ꯂꯥꯛꯂꯦ ꯍꯥꯏꯗꯨꯅ ꯌꯥꯝꯅ ꯀꯟꯅ ꯂꯥꯎꯔꯛꯏ ꯀꯥꯂꯨꯅ ꯑꯃꯨꯛ ꯂꯥꯎꯔꯛꯏ ꯈꯤꯇ ꯊꯨꯔꯛꯎꯅꯦ ꯅꯪꯕꯨ ꯈꯤꯇ ꯊꯨꯅ ꯂꯥꯎꯅꯦ ꯍꯥꯏꯗꯨꯅ ꯍꯥꯏ ꯁꯣꯁꯣꯕꯤ ꯌꯥꯝꯅ ꯌꯥꯡꯅ ꯂꯥꯛꯏ ꯂꯥꯛꯄ ꯃꯇꯝꯗ ꯉꯁꯥꯏꯒꯤ ꯃꯥꯅ ꯎꯈꯤꯕ ꯁꯥꯔꯣꯏ ꯑꯗꯣ ꯂꯩꯔꯤꯕ꯭ꯔꯥ ꯍꯥꯏꯗꯨꯅ ꯃꯥꯅ ꯇꯨꯡ ꯍꯟꯅ ꯌꯦꯡꯉꯤ ꯑꯗꯨꯕꯨ ꯎꯈꯤꯗ꯭ꯔꯦ ꯁꯣꯁꯣꯕꯤ ꯆꯪꯁꯤꯜꯂꯛꯄꯗ ꯈꯔ ꯊꯨꯔꯣ ꯍꯥꯏꯗꯨꯅ ꯇꯣꯏꯅ ꯍꯥꯏꯕꯗꯒꯤ ꯁꯣꯁꯣꯕꯤꯅ ꯏꯁ ꯅꯪ ꯑꯅꯤ ꯀꯩꯗꯧꯔꯒꯦ ꯊꯤ ꯐꯥꯏꯕ ꯆꯠꯄ ꯐꯥꯎ ꯌꯥꯗꯦꯍꯦ ꯀꯣꯏꯁꯦꯟ ꯁꯦꯟꯅꯩ ꯅꯪꯅ ꯃꯃꯥꯡꯊꯪꯗꯗꯤ ꯑꯩꯒ ꯊꯤ ꯐꯥꯏꯕꯗ ꯅꯪꯒꯤ ꯄꯨꯒꯗꯧꯔꯤꯕꯅꯤ ꯄꯣꯒꯗꯧꯔꯤꯕꯅꯤ ꯅꯥꯍꯣꯡ ꯁꯥꯔꯒ ꯃꯗꯨꯒꯤ ꯃꯇꯝ ꯑꯗꯣ ꯌꯧꯒꯗꯕ ꯀꯨꯏꯗ꯭ꯔꯕꯅꯤ ꯅꯪ ꯑꯁꯨꯝꯅ ꯍꯥꯏꯗꯨꯅ ꯃꯥꯅ ꯈꯔ ꯄꯩꯊꯣꯛꯂꯒ ꯋꯥ ꯉꯥꯡꯉꯤ ꯀꯥꯂꯨꯅ ꯈꯨꯝꯃꯤ ꯍꯦ ꯑꯗꯨꯒꯤ ꯅꯠꯇꯦ ꯈꯨꯜ ꯑꯁꯤꯒꯤ ꯂꯥꯏꯒ ꯊꯧꯒꯟ ꯇꯧꯕꯤꯅꯤ ꯍꯥꯏꯗꯨꯅ ꯅꯨꯄꯤ ꯑꯃ ꯂꯥꯛꯏ ꯑꯗꯨꯅ ꯉꯁꯥꯏ ꯅꯪꯅ ꯂꯤꯟ ꯐꯥꯈꯤꯕ ꯅꯪꯒꯤ ꯋꯥꯔꯤꯁꯤꯡ ꯑꯗꯣ ꯃꯈꯣꯏꯁꯨ ꯇꯥꯕ ꯃꯥꯜꯂꯤ ꯑꯗꯨꯗ ꯃꯥꯅ ꯅꯪꯕꯨ ꯎꯅꯒꯦ ꯑꯃꯨꯛꯇ ꯀꯧ ꯍꯥꯏꯗꯨꯅ ꯑꯩꯈꯣꯏꯒꯤ ꯌꯨꯝ ꯑꯁꯤ ꯊꯤꯔꯒ ꯍꯦꯛꯇ ꯂꯥꯛꯄꯅꯤ ꯃꯉꯣꯟꯗ ꯂꯩꯍꯧꯔꯤꯕꯅꯤ ꯂꯥꯛꯑꯣ ꯑꯃꯨꯛꯇ ꯎꯅꯔꯨ ꯂꯥꯛꯑꯣ ꯍꯥꯏꯗꯨꯅ ꯍꯥꯏꯔꯛꯄꯗꯒꯤ ꯁꯣꯁꯣꯕꯤ ꯑꯁꯦ ꯃꯊꯥ ꯁꯥꯈ꯭ꯔꯦ ꯍꯥ ꯂꯥꯏꯒ ꯊꯧꯒꯜ ꯇꯧꯕꯤ ꯅꯨꯄꯤ ꯍꯥꯏꯕ ꯉꯁꯥꯏꯒꯤ ꯅꯨꯄꯤꯗꯨꯔꯥ ꯅꯠꯇꯦ ꯑꯇꯣꯞꯄꯅꯤ ꯃꯁꯤꯗꯤ ꯑꯩꯁꯨ ꯎꯗ꯭ꯔꯤ ꯃꯥꯗꯣ ꯌꯨꯝ ꯍꯜꯂꯒ ꯂꯥꯛꯄꯅꯤꯁꯨ ꯍꯥꯏ ꯂꯥꯛꯑꯣ ꯉꯥꯏꯍꯧꯔꯤꯕꯅꯤ ꯁꯣꯁꯣꯕꯤ ꯊꯣꯛꯄ ꯌꯥꯝꯅ ꯇꯜꯂꯝꯃꯤ ꯑꯗꯨꯒ ꯃꯍꯥꯛꯁꯦ ꯆꯤꯡꯁꯨ ꯌꯥꯝ ꯆꯤꯡꯅꯔꯝꯃꯤ ꯑꯗꯨꯕꯨ ꯀꯥꯂꯨꯅ ꯌꯥꯗꯕꯗꯒꯤ ꯊꯣꯛꯁꯤ ꯂꯥꯎ ꯑꯗꯨꯅ ꯍꯥꯏꯔꯛꯄꯗꯒꯤ ꯃꯍꯥꯛꯁꯦ ꯊꯣꯛꯂꯛꯏ ꯊꯣꯛꯂꯛꯄ ꯃꯇꯝꯗꯤ ꯃꯥꯡꯒꯣꯜ ꯑꯁꯤꯗ ꯊꯦꯡꯅꯔꯔꯦ ꯅꯨꯄꯤ ꯑꯁꯤꯁꯨ ꯇꯁꯦꯡꯃꯛꯀꯤꯗꯤ ꯃꯥꯁꯨ ꯑꯃꯥꯏꯕꯤꯅꯤ ꯅꯨꯄꯤ ꯑꯁꯤ ꯑꯇꯩ ꯀꯅꯥꯅꯁꯨ ꯅꯠꯇꯦ ꯉꯁꯥꯏꯒꯤ ꯂꯥꯏ ꯈꯨꯔꯨꯝꯕ ꯌꯥꯎꯈꯤꯕ ꯅꯨꯄꯤ ꯑꯗꯨꯅ ꯊꯥꯔꯛꯄꯅꯤ ꯁꯣꯁꯣꯕꯤꯒꯤ ꯃꯇꯥꯡꯗ ꯀꯔꯤꯒꯨꯝꯕ ꯈꯔ ꯈꯪꯅꯕꯒꯤꯗꯃꯛꯇ ꯊꯥꯔꯛꯂꯤꯕꯅꯤ ꯃꯍꯥꯛꯅ ꯅꯨꯄꯤ ꯑꯁꯤꯗ ꯋꯥꯔꯤ ꯈꯨꯗꯤꯡꯃꯛꯁꯤꯡꯁꯤ ꯂꯣꯏꯅ ꯁꯥꯈ꯭ꯔꯕꯅꯤ ꯇꯁꯦꯡꯅ ꯃꯍꯥꯛꯁꯦ ꯇꯥꯏꯕꯪ ꯃꯤ ꯑꯣꯏꯕ ꯇꯥꯔꯕꯁꯨ ꯀꯔꯝꯕ ꯃꯇꯤꯛ ꯃꯌꯥꯏ ꯆꯦꯟꯕ ꯇꯥꯏꯕꯪ ꯃꯤꯅꯣ ꯅꯠꯇ꯭ꯔꯒ ꯇꯥꯏꯕꯪ ꯃꯤ ꯃꯔꯛꯇ ꯁꯥꯏꯑꯣꯟ ꯇꯧꯔꯒ ꯂꯩꯔꯤꯕ꯭ꯔꯥ ꯐꯖꯅ ꯈꯪꯉꯨ ꯌꯦꯡꯉꯨ ꯍꯥꯏꯗꯨꯅ ꯊꯥꯔꯛꯄꯗꯒꯤ ꯑꯁꯨꯝꯅ ꯅꯨꯄꯤ ꯑꯁꯤꯅ ꯌꯦꯡꯕ ꯂꯥꯛꯄꯅꯤ ꯁꯣꯁꯣꯕꯤ ꯃꯥꯡꯒꯣꯜ ꯑꯁꯤꯗ ꯐꯝꯂꯒ ꯂꯩꯔꯔꯤ ꯑꯗꯨꯒ ꯑꯃꯥꯏꯕꯤꯁꯤꯒ ꯃꯥꯒ ꯂꯣꯟꯅ ꯃꯤꯆꯥꯟꯅꯩ ꯑꯃꯥꯏꯕꯤꯁꯤꯅꯁꯨ ꯁꯣꯁꯣꯕꯤꯒꯤ ꯃꯇꯥꯡꯗ ꯀꯔꯤꯒꯨꯝꯕ ꯈꯔꯗꯤ ꯑꯗꯨꯝ ꯌꯦꯡꯕꯗ ꯈꯪꯕ ꯉꯝꯃꯤ ꯑꯃꯥꯏꯕꯤꯁꯤꯅ ꯍꯪꯂꯒ ꯌꯥꯎꯅ ꯍꯪꯂꯛꯏ ꯃꯥꯁꯤꯕꯨ ꯅꯈꯣꯏ ꯌꯨꯝꯒꯤ ꯃꯤꯔꯥ ꯋꯥꯗꯣ ꯍꯪꯂꯛꯄꯗ ꯀꯥꯂꯨꯒꯤ ꯃꯃꯥꯅ ꯍꯥꯟꯅ ꯈꯨꯝꯈ꯭ꯔꯦ ꯅꯠꯇꯦ ꯑꯩꯈꯣꯏ ꯏꯕꯨꯡꯉꯣꯒꯤ ꯃꯃꯥꯟꯅꯕꯅꯤ ꯃꯇꯝ ꯑꯁꯤꯗ ꯑꯃꯥꯏꯕꯤꯁꯤꯅ ꯏꯕꯨꯡꯉꯣꯒꯤ ꯃꯃꯥꯟꯅꯕꯅꯤ ꯍꯥꯏꯕ ꯃꯥꯒꯤ ꯂꯝꯗꯤ ꯀꯗꯥꯏꯗꯒꯤꯅꯣ ꯂꯝ ꯍꯜꯂꯛꯄ ꯃꯇꯝꯗ ꯃꯥꯒꯤ ꯂꯝꯗꯤ ꯇꯥꯛꯊꯣꯛꯈꯤꯕ ꯂꯩꯇꯦ ꯁꯣꯁꯣꯕꯤꯁꯨ ꯇꯥꯐꯝ ꯈꯪꯗꯕꯅ ꯃꯦꯀ꯭ꯂꯥꯎꯗꯒꯤ ꯑꯃꯥꯏꯕꯤꯁꯤꯅ ꯃꯦꯀ꯭ꯂꯥꯎ ꯍꯥꯏꯗꯤ ꯁꯣꯁꯣꯕꯤꯅ ꯌꯥꯝꯅ ꯊꯨꯅ ꯈꯨꯝꯃꯤ ꯃꯦꯀ꯭ꯂꯥꯎ ꯀꯧꯕ ꯈꯨꯜ ꯑꯃ ꯂꯩ ꯑꯗꯨꯗ ꯑꯩꯒ ꯀꯥꯂꯨꯒ ꯊꯦꯡꯅꯕꯅꯤ ꯏꯕꯥꯅꯤ ꯇꯤꯟꯅꯕꯅꯤ ꯈꯪꯅꯕꯅꯤ ꯃꯥꯅ ꯃꯦꯀ꯭ꯂꯥꯎ ꯃꯔꯨ ꯂꯧꯕ ꯂꯥꯛꯄ ꯃꯇꯝꯗ ꯁꯣꯁꯣꯕꯤꯒꯤ ꯋꯥꯗꯨ ꯇꯥꯕꯗ ꯀꯥꯂꯨꯁꯨ ꯌꯥꯝꯅ ꯃꯦꯀ꯭ꯂꯥꯎ ꯃꯔꯨ ꯃꯇꯣꯝꯕ ꯂꯣꯟꯅ ꯁꯣꯜꯂꯤ ꯁꯣꯁꯣꯕꯤꯅ ꯅꯥꯀꯟꯗꯒꯤ ꯈꯨꯖꯤꯟ ꯁꯤꯛꯏ ꯍꯥꯏꯌꯨ ꯍꯥꯏꯗꯨꯅ ꯍꯥꯏꯍꯜꯂꯤꯕꯅꯤ ꯃꯁꯤꯗꯒꯤ ꯀꯥꯂꯨꯁꯨ ꯃꯇꯦꯡ ꯄꯥꯡꯗꯨꯅ ꯆꯨꯝꯃꯤ ꯏꯃꯥ ꯑꯩꯅ ꯃꯈꯣꯏ ꯈꯨꯜꯗ ꯃꯦꯀ꯭ꯂꯥꯎ ꯃꯔꯨ ꯂꯩꯕ ꯆꯠꯄ ꯃꯇꯝꯗ ꯊꯦꯡꯅꯕꯅꯤ ꯃꯈꯣꯏ ꯈꯨꯜꯗꯁꯨ ꯃꯦꯀ꯭ꯂꯥꯎ ꯀꯧꯕ ꯑꯁꯨꯝꯅ ꯁꯣꯁꯣꯕꯤꯅ ꯏꯪꯒꯤꯠ ꯇꯧꯗꯨꯅ ꯃꯈꯣꯏ ꯈꯨꯜ ꯑꯁꯤ ꯀꯗꯥꯏꯗꯒꯤꯅꯣ ꯊꯣꯛꯄ ꯋꯥ ꯑꯃꯗ ꯃꯦꯀ꯭ꯂꯥꯎ ꯀꯧꯏ ꯍꯥꯏꯗꯨꯅ ꯍꯥꯏꯖꯤꯜꯂꯤ ꯑꯃꯥꯏꯕꯤꯁꯤꯅ ꯃꯈꯥ ꯇꯥꯅ ꯃꯥꯗꯤ ꯅꯈꯣꯏ ꯁꯤꯗ ꯂꯩꯕꯅ ꯀꯌꯥꯝ ꯀꯨꯏꯔꯕ ꯋꯥꯍꯪꯗꯣ ꯍꯪꯂꯛꯄꯗ ꯀꯥꯂꯨꯅ ꯃꯥꯁꯤ ꯑꯩꯈꯣꯏꯗ ꯂꯩꯕ ꯑꯁꯨꯝꯅ ꯃꯈꯥ ꯇꯥꯕ ꯅꯪꯗ꯭ꯔꯤꯉꯩ ꯁꯣꯁꯣꯕꯤꯅ ꯑꯁꯤꯗ ꯂꯩꯕ ꯃꯇꯝ ꯀꯨꯏꯔꯦ ꯅꯪꯅ ꯑꯗꯨꯒꯤ ꯃꯔꯝꯗ ꯀꯨꯞꯅ ꯈꯪꯅꯤꯡꯉꯤꯗꯨꯅ ꯀꯔꯤꯒꯤ ꯑꯁꯨꯝꯅ ꯍꯦꯛ ꯄꯩꯊꯣꯛꯂꯒ ꯍꯪꯂꯛꯄꯅꯤ ꯑꯗꯨꯅ ꯍꯪꯂꯛꯄꯗ ꯀꯥꯂꯨ ꯃꯃꯥꯗꯨꯅ ꯍꯦ ꯏꯃꯥ ꯃꯥꯏꯕꯤꯗ ꯑꯗꯨꯝ ꯍꯥꯏꯅꯨꯅꯦ ꯁꯣꯁꯣꯕꯤꯅ ꯅꯨꯡꯁꯤꯔꯛꯇꯕ ꯀꯅꯥꯅꯕꯨ ꯑꯗꯨꯝ ꯍꯪꯂꯒ ꯂꯩ ꯀꯔꯤꯒꯤꯅꯣ ꯑꯩꯅ ꯉꯁꯥꯏ ꯉꯥ ꯂꯤꯟ ꯈꯔ ꯐꯥꯕꯒꯤ ꯅꯪ ꯌꯥꯝ ꯀꯔꯛꯏꯗꯨꯅ ꯀꯩꯗꯧꯕꯒꯤ ꯉꯥ ꯃꯌꯥꯝ ꯂꯩꯕꯅꯤ ꯌꯥꯝ ꯐꯔꯛꯄꯅꯤ ꯃꯤꯅꯁꯨ ꯌꯥꯝ ꯄꯤꯔꯛꯄꯅꯤ ꯄꯨꯅꯤꯡꯉꯗ ꯄꯨꯈꯣꯁꯦ ꯑꯁꯨꯝꯅ ꯍꯥꯏꯗꯨꯅ ꯀꯥꯂꯨꯗ ꯉꯥꯗꯣ ꯈꯔ ꯄꯨꯊꯣꯔꯛꯑꯣ ꯑꯁꯤꯒꯤ ꯍꯅꯨꯕꯤꯁꯦ ꯃꯥꯏ ꯈꯔ ꯄꯤꯈꯣ ꯀꯥꯂꯨ ꯁꯣꯁꯣꯕꯤꯒꯤ ꯋꯥꯗꯨ ꯇꯥꯕꯗ ꯌꯥꯝꯅꯉꯛꯏ ꯑꯗꯨꯒ ꯀꯥꯂꯨ ꯃꯃꯥꯗꯨꯅꯗꯤ ꯑꯗꯨꯝꯅ ꯍꯥꯏꯒꯅꯨ ꯍꯥꯏꯗꯨꯅ ꯍꯥꯏ ꯃꯇꯝ ꯑꯁꯤꯗ ꯅꯨꯄꯤ ꯑꯁꯤꯅ ꯁꯣꯁꯣꯕꯤꯗ ꯌꯥꯝꯅ ꯁꯥꯎꯅ ꯌꯦꯡꯉꯤ ꯑꯗꯨꯒ ꯑꯃꯨꯛꯁꯨ ꯁꯣꯁꯣꯕꯤꯅꯁꯨ
ꯎꯁꯤꯠꯇꯕꯒꯤ ꯃꯇꯧ ꯑꯃꯗ ꯅꯨꯄꯤ ꯑꯁꯤꯗ ꯃꯥꯅ ꯌꯦꯡꯉꯤ ꯀꯔꯦꯝ ꯀꯊꯥꯏꯅꯕꯒꯤ ꯃꯇꯧ ꯑꯃꯁꯨ ꯇꯧꯔꯔꯤ ꯅꯨꯄꯤ ꯑꯁꯤꯅ ꯑꯌꯥꯝꯕꯗꯤ ꯈꯪꯅꯔꯦ ꯑꯗꯨꯒ ꯉꯁꯥꯏꯒꯤ ꯏꯪꯈꯣꯜ ꯑꯗꯨꯒꯤ ꯃꯅꯤꯡꯂꯣꯝꯗ ꯂꯥꯛꯍꯜꯂꯤꯕ ꯑꯗꯨꯁꯨ ꯅꯨꯄꯤ ꯑꯗꯨꯒꯤ ꯃꯍꯩꯒꯤ ꯃꯇꯦꯡꯅ ꯂꯥꯛꯍꯜꯂꯤꯕꯅꯤ ꯑꯁꯨꯝꯅ ꯃꯈꯣꯏ ꯑꯅꯤꯒꯤ ꯃꯔꯛꯇ ꯆꯤꯡꯈꯥꯏꯅꯕꯒꯤ ꯃꯇꯧ ꯑꯃꯗꯤ ꯃꯤꯀꯨꯞ ꯑꯁꯤꯗ ꯊꯣꯛꯈꯤꯔꯝꯃꯤ ꯀꯥꯂꯨ ꯃꯃꯥꯗꯤ ꯄꯥꯈꯠꯆꯕꯅ ꯏꯃꯥ ꯁꯥꯎꯕꯤꯅꯨꯀꯣ ꯈꯪꯗꯕꯗꯒꯤ ꯃꯥꯅ ꯄꯉꯥꯡꯗ ꯉꯥꯡꯕꯅꯤ ꯁꯥꯎꯕꯤꯅꯨꯀꯣ ꯍꯥꯏꯗꯨꯅ ꯍꯥꯏ ꯅꯨꯄꯤ ꯑꯗꯨꯅ ꯍꯥꯏ ꯁꯥꯎꯗꯦꯗ ꯑꯩ ꯃꯊꯪꯒꯤꯗ ꯑꯃꯨꯛ ꯂꯥꯛꯈꯤ ꯑꯩ ꯅꯈꯣꯏ ꯌꯨꯝꯁꯦ ꯈꯔ ꯇꯣꯏꯅ ꯂꯥꯛꯀꯗꯕꯁꯨ ꯂꯩꯀꯣ ꯑꯁꯨꯝꯅ ꯍꯥꯏꯔꯝꯂꯒ ꯑꯃꯥꯏꯕꯤ ꯑꯁꯦ ꯆꯠꯅꯕ ꯁꯦꯝ ꯁꯥꯈ꯭ꯔꯦ ꯁꯣꯁꯣꯕꯤꯅ ꯊꯣꯡꯒꯥꯜ ꯃꯆꯤꯟ ꯐꯥꯎꯕ ꯑꯩꯒ ꯊꯣꯛꯃꯤꯟꯅꯒꯦ ꯍꯥꯏꯗꯨꯅ ꯍꯦꯛ ꯈꯨꯝꯃꯛꯏ ꯃꯇꯝ ꯑꯁꯤꯗ ꯀꯥꯂꯨꯅ ꯌꯥꯝꯅ ꯉꯛꯅ ꯌꯦꯡꯉꯤ ꯑꯗꯨꯒ ꯃꯃꯥꯗꯨꯅꯁꯨ ꯃꯉꯥ ꯍꯥꯏꯔꯝꯃꯤ ꯁꯣꯁꯣꯕꯤꯅ ꯀꯔꯤꯃꯇ ꯇꯧꯔꯣꯏ ꯏꯃꯥꯁꯤꯒ ꯑꯩꯒ ꯊꯣꯡꯒꯥꯜ ꯃꯆꯤꯟ ꯐꯥꯎꯕꯗꯪ ꯊꯣꯛꯃꯤꯟꯅꯒꯦ ꯍꯥꯏꯗꯨꯅ ꯃꯈꯣꯏ ꯑꯅꯤꯁꯦ ꯊꯣꯔꯛꯃꯤꯟꯅꯩ ꯑꯇꯩꯗꯤ ꯂꯩꯍꯧꯔꯦ ꯃꯈꯣꯏ ꯂꯥꯛꯀꯅꯨ ꯍꯥꯏꯗꯨꯅ ꯍꯥꯏ ꯑꯁꯨꯝꯅ ꯊꯣꯡꯒꯥꯜ ꯃꯆꯤꯜ ꯑꯗꯨꯗ ꯍꯧꯖꯤꯛꯀꯤ ꯅꯨꯄꯤ ꯑꯁꯤꯒ ꯁꯣꯁꯣꯕꯤꯒ ꯊꯣꯛꯃꯤꯟꯅꯔꯛꯏ ꯊꯣꯡꯒꯥꯜ ꯃꯆꯤꯜ ꯑꯗꯨ ꯌꯧꯔꯕꯗ ꯃꯤ ꯂꯩꯇꯕ ꯀꯅꯥ ꯎꯗꯕ ꯇꯥꯟꯖꯥ ꯑꯃ ꯌꯦꯡꯗꯨꯅ ꯁꯣꯁꯣꯕꯤꯅ ꯍꯥꯏ ꯅꯍꯥꯛꯅ ꯑꯩꯒꯤ ꯃꯔꯝꯗ ꯊꯤꯕꯁꯨ ꯀꯩꯗꯧꯉꯩꯗ ꯐꯪꯂꯣꯏ ꯅꯍꯥꯛꯅ ꯈꯜꯂꯤꯕꯁꯤꯡ ꯑꯗꯣ ꯆꯤꯡꯅꯔꯤꯕꯁꯤꯡ ꯑꯗꯨꯗꯤ ꯑꯆꯨꯝꯕ ꯉꯥꯛꯇꯅꯤ ꯑꯗꯨꯒ ꯃꯇꯨꯡꯗ ꯑꯃꯨꯛ ꯍꯟꯅ ꯌꯨꯝ ꯑꯁꯤꯗ ꯂꯥꯛꯀꯦ ꯈꯟꯒꯅꯣ ꯀꯅꯥꯒꯨꯝꯕꯁꯤꯡꯗꯁꯨ ꯑꯩꯒꯤ ꯃꯔꯝꯗ ꯋꯥ ꯑꯃꯠꯇ ꯍꯥꯏꯕ ꯌꯥꯔꯣꯏ ꯊꯣꯛꯈꯤꯕ ꯃꯣꯏ ꯀꯩꯗꯧꯉꯩꯗ ꯃꯅꯝ ꯐꯪꯕ ꯅꯠꯇꯅ ꯃꯣꯏꯁꯤꯡ ꯑꯗꯣ ꯑꯃꯨꯛ ꯍꯟꯅ ꯅꯪꯅ ꯇꯥꯁꯤꯟ ꯈꯣꯝꯖꯤꯟꯕꯁꯨ ꯀꯩꯗꯧꯉꯩꯗ ꯉꯝꯂꯣꯏ ꯃꯗꯨ ꯀꯥꯎꯒꯅꯨ ꯑꯁꯨꯝꯅ ꯍꯥꯏꯔꯛꯄꯗ ꯍꯧꯖꯤꯛꯀꯤ ꯑꯃꯥꯏꯕꯤꯁꯤꯅ ꯁꯣꯁꯣꯕꯤꯗꯤ ꯌꯥꯝꯅ ꯉꯛꯅ ꯃꯨꯟꯅ ꯌꯦꯡꯉꯤ ꯑꯗꯨꯒ ꯁꯣꯁꯣꯕꯤꯅ ꯍꯥꯏ ꯑꯩ ꯆꯠꯂꯒꯦ ꯅꯪ ꯂꯥꯛꯀꯅꯨꯀꯣ ꯑꯁꯨꯝꯅ ꯍꯥꯏꯔꯝꯂꯒ ꯁꯣꯁꯣꯕꯤꯁꯦ ꯆꯪꯂꯛꯑꯦ ꯏꯃꯥ ꯃꯥꯏꯕꯤꯗꯨꯅ ꯏꯁ ꯀꯔꯤ ꯄꯔꯃꯥꯟꯅꯤꯒꯤ ꯃꯥꯅ ꯇꯧꯔꯤꯗꯨꯕꯣ ꯏꯁ ꯊꯣꯛꯈꯤꯕ ꯃꯣꯏ ꯃꯅꯝ ꯅꯠꯇꯅ ꯑꯃꯨꯛ ꯍꯟꯅ ꯇꯥꯁꯤꯟ ꯈꯣꯝꯖꯤꯟꯕ ꯉꯝꯃꯣꯏ ꯀꯥꯏꯅꯦ ꯈꯪꯒꯅꯤ ꯅꯪ ꯍꯣꯔꯦꯟ ꯅꯨꯃꯤꯗꯥꯡꯗꯤ ꯑꯩꯅ ꯀꯩꯗꯧꯒꯦ ꯌꯦꯡꯉꯣ ꯑꯁꯨꯝꯅ ꯏꯃꯥ ꯃꯥꯏꯕꯤ ꯑꯁꯦ ꯌꯥꯝꯅ ꯁꯥꯎꯅ ꯆꯠꯈꯤꯔꯝꯃꯤ ꯁꯣꯁꯣꯕꯤ ꯆꯪꯂꯛꯏ ꯆꯪꯂꯛꯄ ꯃꯇꯝꯗ ꯃꯃꯥꯅ ꯀꯔꯤꯒꯤꯅꯣ ꯅꯪꯅ ꯏꯃꯥꯁꯤꯗ ꯅꯪꯅ ꯀꯔꯦꯝꯅꯔꯤꯗꯨꯕꯣ ꯁꯣꯁꯣꯕꯤꯅ ꯍꯥꯏ ꯀꯔꯦꯝꯅꯕ ꯅꯠꯇꯦꯗ ꯃꯥꯗꯣ ꯊꯣꯡꯒꯥꯜꯗ ꯐꯖꯅ ꯋꯥꯔꯤ ꯁꯥꯈ꯭ꯔꯕꯅꯤ ꯀꯩꯁꯨꯝ ꯇꯧꯔꯣꯏꯗ ꯑꯁꯨꯝꯅ ꯀꯥꯗ ꯆꯪꯂꯛꯏ ꯀꯥꯗ ꯀꯥꯂꯨ ꯑꯃꯗꯤ ꯁꯣꯁꯣꯕꯤ ꯋꯥꯔꯤ ꯁꯥꯟꯅꯩ ꯀꯥꯂꯨꯅ ꯅꯪꯒꯤ ꯂꯝꯗꯣ ꯃꯦꯀ꯭ꯂꯥꯎ ꯀꯧꯕ꯭ꯔꯣ ꯁꯣꯁꯣꯕꯤꯅ ꯈꯪꯗꯦꯍꯦ ꯑꯩꯁꯨ ꯄꯉꯥꯡ ꯉꯥꯡꯈꯤꯕꯅꯤ ꯇꯨꯝꯃꯁꯦ ꯑꯁꯨꯝꯅ ꯅꯨꯡꯊꯤꯡꯒꯤ ꯃꯇꯝ ꯑꯁꯤꯗ ꯃꯈꯣꯏ ꯑꯅꯤ ꯉꯥꯏꯍꯥꯛꯇꯪ ꯄꯣꯊꯥꯏ ꯁꯣꯁꯣꯕꯤ ꯄꯣꯊꯥꯕ ꯁꯨꯡꯌꯥ ꯌꯥꯗꯦ ꯃꯍꯩ ꯍꯩꯕ ꯂꯣꯏꯅ ꯈꯪꯕ ꯁꯣꯁꯣꯕꯤꯅꯤ ꯍꯣꯔꯦꯟ ꯅꯨꯃꯤꯗꯥꯡꯋꯥꯏꯔꯝꯒꯤ ꯃꯇꯝꯗ ꯀꯔꯤꯒꯨꯝꯕ ꯈꯔ ꯇꯧꯔꯛꯀꯅꯤ ꯍꯥꯏꯕꯁꯦ ꯈꯪꯉꯤ ꯃꯥꯒꯤ ꯂꯣꯠꯆꯔꯤꯕ ꯃꯥꯒꯤ ꯑꯔꯣꯟꯕ ꯈꯨꯗꯤꯡꯃꯛꯁꯤꯡ ꯑꯁꯤ ꯃꯃꯥ ꯑꯁꯤꯅ ꯀꯥꯂꯨꯅ ꯈꯪꯈꯤꯅꯤ ꯈꯟꯕ ꯃꯇꯝꯗ ꯃꯥꯁꯤ ꯌꯥꯝꯅ ꯋꯥꯖꯩ ꯃꯁꯤꯗꯒꯤ ꯃꯍꯥꯛꯅ ꯇꯥꯏꯕꯪ ꯃꯤ ꯀꯅꯥꯅ ꯎꯔꯣꯏꯗꯕ ꯈꯪꯂꯣꯏꯗꯕ ꯑꯆꯤꯛꯄ ꯃꯐꯝ ꯑꯃꯗ ꯉꯥꯏꯍꯥꯛꯇꯪ ꯑꯣꯏꯔꯁꯨ ꯄꯣꯊꯥꯒꯦ ꯋꯥꯈꯜ ꯑꯁꯤ ꯅꯦꯅꯥ ꯇꯥꯅ ꯈꯟꯒꯦ ꯍꯥꯏꯗꯨꯅ ꯁꯣꯁꯣꯕꯤꯅ ꯈꯜꯂꯛꯏ ꯅꯨꯡꯊꯤꯡꯒꯤ ꯃꯇꯝ ꯑꯁꯤꯗ ꯀꯥꯂꯨꯅ ꯇꯨꯝꯂꯤꯉꯩ ꯃꯍꯥꯛꯁꯦ ꯊꯣꯛꯈ꯭ꯔꯦ ꯃꯃꯥ ꯊꯦꯡꯅꯩ ꯃꯃꯥꯗꯁꯨ ꯑꯁꯤꯗ ꯀꯩꯅꯣꯝꯇ ꯌꯦꯡꯂꯨꯒꯦ ꯍꯥꯏꯗꯨꯅ ꯃꯥꯁꯦ ꯊꯣꯛꯂꯛꯈꯤꯕꯅꯤ ꯑꯁꯨꯝꯅ ꯃꯍꯥꯛꯅ ꯂꯧꯕꯨꯛ ꯂꯝꯍꯥꯡꯁꯤꯡꯗ ꯀꯣꯏꯅ ꯆꯠꯂꯤ ꯑꯆꯤꯛꯄ ꯃꯐꯝ ꯑꯁꯦ ꯃꯥꯅ ꯊꯤꯕ ꯐꯪꯗ꯭ꯔꯦ ꯉꯥꯏꯍꯥꯛꯇꯪ ꯐꯝꯒꯅꯤ ꯀꯗꯣꯝꯗꯒꯤꯅꯣ ꯈꯪꯗꯦ ꯎꯆꯦꯛ ꯋꯥꯌꯥꯁꯤꯡ ꯄꯥꯏꯔꯛꯀꯅꯤ ꯈꯣꯡꯒꯅꯤ ꯑꯁꯨꯝꯅ ꯑꯆꯤꯛꯄ ꯃꯐꯝ ꯑꯁꯦ ꯃꯥꯅ ꯊꯤꯕꯗ ꯁꯨꯡꯐꯪ ꯐꯪꯗ꯭ꯔꯦ ꯋꯥꯈꯜ ꯑꯁꯤ ꯉꯥꯏꯍꯥꯛꯇ ꯅꯦꯅꯥ ꯇꯥꯅ ꯈꯟꯒꯦ ꯍꯥꯏꯕꯁꯦ ꯐꯪꯗ꯭ꯔꯦ ꯐꯪꯗꯕꯗꯒꯤ ꯑꯃꯨꯛ ꯍꯟꯅ ꯁꯣꯁꯣꯕꯤ ꯌꯨꯝ ꯃꯥꯏꯀꯩ ꯇꯝꯕ ꯂꯥꯛꯏ ꯑꯗꯨꯒ ꯃꯇꯝ ꯑꯁꯤꯗꯗꯤ ꯃꯝꯁꯤꯜꯂꯝꯂꯦ ꯁꯣꯁꯣꯕꯤꯕꯨ ꯎꯕꯗ ꯀꯥꯂꯨꯅ ꯀꯗꯥꯏ ꯆꯠꯂꯨꯕꯅꯣ ꯍꯥꯏꯗꯨꯅ ꯍꯪꯉꯤ ꯁꯣꯁꯣꯕꯤꯁꯨ ꯋꯥ ꯂꯣꯠꯇꯦ ꯑꯆꯤꯛꯄ ꯊꯤꯔꯨꯕꯅꯤ ꯑꯗꯨꯕꯨ ꯐꯪꯗ꯭ꯔꯦ ꯑꯆꯤꯛꯄꯁꯤ ꯀꯗꯥꯏꯗ ꯂꯩꯕꯅꯣ ꯍꯥꯏꯗꯨꯅ ꯊꯤꯕꯗ ꯁꯨꯐꯪ ꯐꯪꯗ꯭ꯔꯦ ꯀꯥꯂꯨꯅ ꯀꯩꯗꯧꯔꯒꯦ ꯁꯣꯁꯣꯕꯤꯅ ꯍꯥꯏ ꯑꯆꯤꯛꯄꯗ ꯉꯥꯏꯍꯥꯛꯇꯪ ꯂꯩꯅꯤꯡꯕꯅꯤ ꯀꯥꯂꯨꯅ ꯈꯨꯝꯃꯤ ꯑꯦꯁ ꯑꯆꯤꯛꯄ ꯊꯤꯔꯤꯁꯤꯅꯗꯤ ꯅꯪ ꯀꯩꯅꯣꯝꯃ ꯇꯧꯔꯤꯀꯣ ꯍꯥꯏ ꯁꯣꯁꯣꯕꯤꯅ ꯀꯩꯁꯨ ꯅꯠꯇꯦꯗ ꯍꯥꯏꯗꯨꯅ ꯀꯥꯗ ꯆꯪꯈꯤꯔꯝꯃꯤ ꯀꯥꯁꯤꯗ ꯆꯪꯗꯨꯅ ꯉꯥꯏꯍꯥꯛꯇꯪ ꯂꯣꯡꯅ ꯍꯤꯞꯊꯔꯒ ꯁꯣꯁꯣꯕꯤ ꯋꯥꯈꯜ ꯀꯌꯥ ꯑꯃ ꯈꯜꯂꯤ ꯀꯥꯂꯨꯁꯨ ꯃꯥꯅ ꯇꯧꯔꯤꯕꯁꯤ ꯀꯔꯤꯅꯣ ꯍꯥꯏꯗꯨꯅ ꯇꯞꯅ ꯆꯪꯂꯛꯇꯨꯅ ꯃꯅꯥꯛꯇ ꯂꯩ ꯍꯦꯛ ꯃꯅꯥꯛ ꯆꯪꯁꯤꯜꯂꯛꯄ ꯃꯇꯝ ꯑꯁꯤꯗ ꯁꯣꯁꯣꯕꯤꯅ ꯑꯁ ꯂꯩꯔꯦꯍꯦ ꯑꯆꯤꯛꯄ ꯂꯩꯔꯦꯍꯦ ꯑꯁ ꯆꯞ ꯆꯥꯔꯦ ꯍꯥꯏꯗꯨꯅ ꯑꯃꯨꯛꯁꯨ ꯍꯥꯏꯔꯛꯏ ꯀꯥꯂꯨꯅ ꯍꯥꯏ ꯑꯩꯒꯤ ꯀꯥꯁꯤꯕꯨ ꯆꯤꯛꯄ꯭ꯔꯥꯅꯦ ꯁꯣꯁꯣꯕꯤꯅ ꯈꯨꯝꯃꯤ ꯑꯁ ꯐꯖꯅ ꯆꯤꯛꯏ ꯑꯩꯅ ꯂꯧꯕꯨꯛ ꯂꯝꯍꯥꯡꯗ ꯆꯠꯇꯨꯅ ꯑꯆꯤꯛꯄ ꯊꯤꯔꯤꯁꯤꯗꯤ ꯃꯁꯤꯗꯅ ꯍꯦꯟꯅ ꯆꯞ ꯆꯥꯔꯦ ꯃꯁꯤꯅ ꯍꯦꯟꯅ ꯈ꯭ꯋꯥꯏꯗꯒꯤ ꯆꯤꯛꯄ ꯃꯐꯝ ꯑꯣꯏꯔꯦ ꯀꯥꯂꯨꯗꯤ ꯌꯥꯝꯅ ꯉꯛꯅ ꯀꯔꯝꯅ ꯁꯣꯁꯣꯕꯤꯅ ꯈꯨꯝꯃꯤ ꯑꯁ ꯀꯥꯡ ꯑꯅꯤ ꯑꯃꯁꯨ ꯆꯤꯛꯈ꯭ꯔꯦ ꯃꯥꯔ ꯀꯩꯅꯣ ꯈꯪꯗꯦ ꯑꯃꯁꯨ ꯆꯤꯛꯈ꯭ꯔꯦ ꯆꯞ ꯆꯥꯔꯦ ꯃꯁꯤꯗꯒꯤ ꯍꯦꯟꯅ ꯆꯤꯛꯄ ꯂꯩꯇ꯭ꯔꯦ ꯍꯥꯏꯗꯨꯅ ꯑꯃꯨꯛꯁꯨ ꯃꯥꯒꯤ ꯍꯧꯅꯕꯤꯗꯨ ꯇꯧꯔꯛꯏ ꯃꯥꯒꯤ ꯋꯥꯗꯨ ꯇꯥꯕꯗ ꯀꯥꯂꯨꯅ ꯅꯣꯡꯃꯤ ꯅꯪꯕ ꯑꯋꯣꯏꯕꯗꯣ ꯑꯃꯨꯛꯇ ꯉꯥꯡꯉꯨ ꯀꯩꯗꯧꯔꯒꯦ ꯑꯣꯏꯗ ꯄꯥꯗ ꯉꯥꯛꯇ ꯉꯥꯡꯉꯤꯗꯨ ꯀꯩꯒꯤꯅꯣ ꯁꯣꯁꯣꯕꯤꯅ ꯑꯃꯨꯛ ꯃꯥꯒꯤ ꯃꯥꯏꯊꯣꯡ ꯑꯁꯦ ꯃꯃꯨꯟ ꯅꯣꯛꯇꯨꯅ ꯃꯥꯅ ꯀꯥꯂꯨꯗ ꯌꯦꯡꯉꯤ ꯑꯗꯨꯒ ꯍꯥꯏꯔꯛꯏ ꯅꯣꯡꯃꯒꯤ ꯅꯨꯃꯤꯠ ꯅꯠꯇ꯭ꯔꯕꯅꯤꯗ ꯑꯁꯨꯝꯅ ꯍꯔꯥꯎꯃꯤꯟꯅꯔꯝꯕ
asuma nungaiminaramba kayase adum mangkini khonjel ta ngai hauni nakongda chingya yebigum jaiduna adum ni lhogani aiga nanga thengna khiba nang manakta ina sadang phum lokhiba masidagi hena nungaiba aigi punsida leite nangonda miyam aina pakhong kaya ama challi machi pakhong asina nonga phong numitani adum loirabani asumna magi marau leiba aroibada harakpu waising asida kalu tasena mangakhi kaluna hai namu kedorage karigino nangna mamay kok samladaba karino khangdaba wayamna haridaba sosobina hai noma khalakani aduga aina ngasi nungairiba aina ngasi ngalamliba choron ki amlolom libse nak nongma wakhal lakani ai ngakta pothage chap chare phamung asidana asikpa yam leire masidi ngaktang pothage haduna amuksu karanta sinaraga sosobi pothana bokhone mana toribse numidangi damukta kariguma khara yadibani kariguma khara ninaribani ngasigi numidangda yamna sathiba kariguma khara lakani habse man hana magjona phangbadagi asum mana toribani makhangai biu ngasigi tangak sitabiraga adom adomgi wakhalda puningda phawbirik pasingsu kamenda thambiramu mayambu aroibada dan khuman amukan khurumjari